ꯍꯥꯏ ꯃꯌꯥꯝ, ꯒꯨꯗ ꯃꯣꯔꯅꯤꯡ ꯃꯌꯥꯝ꯫ ꯉꯁꯤꯗꯤ ꯁꯣꯅꯨꯒꯤ ꯕꯥꯔꯗꯦꯅꯤꯀꯣ꯫ ꯑꯗꯣ ꯉꯔꯥꯡꯗꯒꯤ ꯐꯤ ꯂꯩꯔꯛꯄꯗꯣ ꯑꯩꯅꯅꯦ ꯌꯦꯡꯍꯟꯅꯤꯡꯕꯅꯁꯨ ꯂꯣꯏꯔꯦ ꯃꯉꯣꯟꯗ ꯁꯔꯄ꯭ꯔꯥꯏꯖꯁꯦ, ꯍꯥꯏꯗꯤ ꯈꯪꯍꯟꯅꯤꯡꯕꯅꯁꯨ ꯂꯣꯏꯔꯦꯕꯀꯣ꯫ ꯑꯗꯣ ꯉꯁꯤ ꯍꯧꯖꯤꯛꯁꯦ ꯅꯣꯡꯉꯥꯜꯂꯦ, ꯑꯩ ꯍꯧꯖꯤꯛ ꯂꯥꯏ ꯙꯨꯞ ꯊꯥꯒꯦ ꯍꯥꯏꯗꯅꯀꯣ ꯂꯩ ꯃꯅꯥ ꯍꯦꯛꯄ ꯀꯥꯔꯛꯏꯅꯦꯕ ꯃꯊꯛꯇ꯫ ꯃꯣꯏ ꯑꯅꯤꯗꯣ, ꯁꯣꯅꯨꯒ ꯄꯔꯨꯒ ꯃꯣꯏ ꯑꯅꯤ ꯏꯔꯨꯊꯣꯛꯑꯣ ꯍꯥꯏꯅ ꯃꯣꯏ ꯑꯅꯤ ꯕꯥꯊꯔꯨꯝꯗ ꯆꯪꯍꯧꯔꯦ ꯏꯔꯨꯊꯣꯛꯄ꯫ ꯑꯗꯨꯗ ꯑꯩ ꯃꯊꯛ ꯀꯥꯈꯠꯂꯛꯑꯒ ꯐꯥꯔꯁꯇ ꯏꯟꯇ꯭ꯔꯣ ꯇꯧꯍꯧꯕꯅꯤ ꯃꯌꯥꯝ, ꯑꯩ ꯑꯍꯥꯟꯕꯒꯤ ꯑꯌꯨꯛꯀꯤ ꯑꯩꯒꯤ ꯕ꯭ꯂꯣꯒꯁꯦ ꯍꯧꯒꯠꯄꯒꯤꯅꯦ꯫ ꯑꯗꯩ ꯍꯧꯖꯤꯛꯁꯦ ꯑꯩ ꯂꯩ ꯃꯅꯥ ꯍꯦꯛꯑꯒ ꯄꯨꯊꯈ꯭ꯔꯒꯦ, ꯑꯗꯨꯒ ꯃꯥꯁꯦ ꯏꯔꯨꯊꯣꯛ ꯂꯣꯏꯔꯛꯄꯗ ꯀꯔꯝꯕ ꯐꯨꯔꯤꯠ ꯂꯤꯠꯇꯣꯏꯅꯣ ꯑꯩꯅ ꯑꯗꯨꯝ ꯍꯪꯒꯦꯕꯀꯣ꯫ ꯑꯗꯨꯒ ꯍꯧꯖꯤꯛ ꯃꯥ ꯉꯔꯥꯡ ꯂꯩꯔꯛꯄ ꯐꯤꯔꯣꯟꯁꯤꯡꯗꯨꯁꯨ ꯃꯌꯥꯝꯗꯁꯨ ꯌꯦꯡꯍꯟꯗ꯭ꯔꯤ꯫ ꯑꯗꯨꯝ ꯑꯩ ꯍꯧꯖꯤꯛ ꯑꯩꯈꯣꯏꯒꯤ ꯁꯣꯐꯥꯒꯤ ꯃꯊꯛꯇ ꯂꯣꯏ ꯊꯝꯃꯒꯦꯕꯀꯣ꯫ ꯃꯥꯒꯤ ꯂꯩꯔꯛꯄ ꯐꯤꯗꯣ, ꯃꯥꯒꯤ ꯐꯨꯔꯤꯠꯁꯦ ꯑꯅꯤꯗꯤ ꯁꯨꯏ, ꯑꯗꯣ ꯃꯥ ꯀꯔꯝꯕ ꯂꯤꯠꯄꯗꯣ ꯌꯦꯡꯃꯤꯟꯅꯔꯁꯤ꯫ ꯑꯗꯨꯒ ꯑꯩꯈꯣꯏ ꯄꯔꯨꯒꯤꯁꯨ ꯑꯃꯈꯛ ꯌꯥꯎꯔꯛꯏ, ꯃꯆꯤꯟ ꯃꯅꯥꯎ ꯍꯥꯏꯐꯦꯠ ꯍꯥꯏꯐꯦꯠ ꯃꯥꯟꯅꯕꯅꯦ꯫ ꯑꯗꯣ ꯑꯩꯈꯣꯏ ꯄꯔꯨꯒꯤꯅ ꯑꯃꯨꯛ ꯃꯑꯣꯡꯗꯣ ꯌꯦꯡꯁꯦꯕ, ꯅꯪꯒꯤꯗꯤ ꯂꯩꯔꯛꯇꯦ ꯍꯥꯏꯗꯅꯅꯦ꯫ ꯀꯩꯗꯧꯒꯦ ꯌꯦꯡꯁꯤ, ꯃꯃꯥꯡꯗ ꯁꯣꯅꯨꯒꯤ ꯈꯣꯡꯎꯞ ꯐꯨꯔꯤꯠꯀ ꯂꯩꯔꯒ ꯃꯥꯒꯤ ꯂꯩꯔꯛꯇꯦ ꯍꯥꯏꯅ ꯃꯈꯥ ꯀꯨꯝꯊꯈꯤꯕꯗꯣ, ꯃꯈꯥꯗ ꯀꯨꯝꯊꯈꯤꯕꯗꯣ, ꯑꯗꯨ ꯌꯦꯡꯃꯤꯟꯅꯁꯤ ꯃꯥꯏ ꯃꯑꯣꯡꯗꯨꯁꯨꯅꯦ꯫ ꯑꯗꯣ ꯍꯧꯖꯤꯛꯁꯦ ꯑꯩ ꯙꯨꯞ ꯊꯥꯅꯕ ꯁꯤꯜꯂꯨꯔꯒꯦ, ꯑꯗꯨꯒ ꯑꯩꯈꯣꯏ ꯁꯣꯅꯨ ꯊꯣꯛꯂꯛꯑꯒ ꯃꯥꯒꯤ ꯐꯨꯔꯤꯠ ꯑꯍꯥꯟꯕ ꯎꯕꯗꯣ ꯀꯃꯥꯏꯅ ꯇꯧꯏ ꯌꯦꯡꯁꯦꯕ꯫ ꯂꯥꯏꯗ ꯀꯠꯅꯕ ꯍꯩꯔꯨꯛ ꯁꯦꯝꯕꯗ ꯃꯈꯥꯗꯨꯗ ꯂꯥ ꯂꯩꯇꯕꯅꯤꯅꯅꯦ, ꯑꯩꯅ ꯑꯗꯨꯝ ꯂꯩ ꯃꯅꯥꯁꯦ ꯊꯥꯖꯤꯟꯕ꯫ ꯑꯗꯨꯅ ꯂꯩ ꯃꯅꯥꯁꯦ ꯍꯦꯛꯄ ꯀꯥꯔꯛꯄꯅꯤ꯫ ꯃꯁꯥꯅ ꯊꯥꯈꯤꯕ ꯑꯩꯒꯤ ꯁꯤ ꯂꯩꯁꯤꯅꯤ ꯌꯦꯡꯉꯨ, ꯐꯖꯅ ꯁꯥꯠꯄꯅꯤ꯫ ꯑꯉꯥꯡꯗꯤ ꯈꯣꯡꯎꯞ ꯃꯔꯛꯁꯤꯗ ꯐꯤꯗꯣ ꯂꯣꯠꯁꯤꯜꯂꯝꯕꯗꯣ ꯄꯨꯊꯈ꯭ꯔꯦ ꯃꯈꯥꯗ ꯑꯩꯅ꯫ ꯑꯩꯈꯣꯏ ꯎꯆꯤꯒ ꯆꯪꯉ ꯈꯣꯠꯂꯗꯤ ꯍꯥꯏꯅꯅꯦ, ꯑꯁꯤꯗ ꯂꯣꯠꯁꯤꯟꯅ ꯊꯝꯃꯦ꯫ ꯏꯁꯤꯡꯗ ꯉꯥꯎꯕꯅꯤꯅ ꯃꯣꯏ ꯑꯅꯤꯃꯛ ꯆꯪꯈ꯭ꯔꯕꯅꯤꯅ ꯊꯣꯛꯂꯛꯇ꯭ꯔꯤ, ꯂꯥꯡꯉꯤ ꯀꯟꯅ꯫ ꯍꯧꯖꯤꯛ ꯃꯣꯏ ꯑꯅꯤ ꯊꯣꯛꯂꯛꯇ꯭ꯔꯤꯉꯩꯗ ꯕꯂꯨꯟꯁꯦ ꯀꯥꯝꯃꯒ ꯕꯂꯨꯟ ꯃꯔꯛꯇ ꯃꯥꯏ ꯐꯤꯔꯣꯟꯁꯤꯡꯗꯣ ꯊꯝꯕꯤꯔꯒꯦ꯫ ꯕꯦꯂꯨꯟ ꯁꯥꯏꯠ ꯁꯥꯏꯠꯇ ꯀꯥꯝꯕꯤꯔꯦ, ꯑꯗꯨꯒ ꯃꯥꯒꯤ ꯐꯨꯔꯤꯠꯁꯤꯡꯁꯦ ꯑꯁꯤꯗ ꯂꯣꯏ ꯌꯥꯟꯁꯤꯟꯂꯝꯃꯒꯦꯕꯀꯣ, ꯃꯥꯒꯤ ꯐꯤ ꯂꯩꯔꯛꯄꯉꯩꯅꯦ ꯉꯔꯥꯡ꯫ ꯁꯤꯅꯤ ꯃꯌꯥꯝ ꯃꯥꯒꯤ ꯐꯨꯔꯤꯠꯁꯦ꯫ ꯁꯤꯒ ꯑꯃ ꯂꯩꯔꯦ, ꯁꯤ ꯑꯃ ꯂꯩꯔꯦ꯫ ꯑꯩꯗꯤ ꯂꯥꯏꯠ ꯀꯂꯔꯗ ꯄꯥꯝꯕꯅꯤꯅꯅꯦ, ꯁꯤꯒꯨꯝꯕ ꯀꯂꯔꯗ ꯂꯩꯔꯦ꯫ ꯑꯩꯈꯣꯏ ꯃꯄꯥꯅ ꯑꯉꯥꯡ ꯑꯔꯥꯛꯁꯨ ꯈꯔ ꯂꯩꯁꯦ ꯍꯥꯏꯕꯀꯣ꯫ ꯑꯩꯅ ꯈꯪꯗꯦ, ꯃꯤꯠꯇ ꯄꯥꯝꯃꯨꯕꯗ ꯍꯥꯏꯇꯥꯔꯦꯅꯦ꯫ ꯁꯤꯒ, ꯑꯗꯩ ꯁꯤ ꯖꯤꯟꯁ ꯄꯦꯟ ꯑꯃꯒ, ꯑꯗꯩ ꯀ꯭ꯋꯥꯇꯔ ꯄꯦꯟ ꯑꯃꯒ ꯂꯩꯔꯦ꯫ ꯁꯣꯅꯨ, ꯏꯔꯨꯊꯣꯛ ꯂꯣꯏꯗ꯭ꯔꯤꯕꯣ? ꯑꯗꯨꯒꯩꯗꯤ ꯑꯩꯈꯣꯏ ꯄꯔꯨꯒꯤꯅ ꯁꯦ ꯑꯃꯨꯛ ꯅꯝꯁꯤꯜꯂ ꯊꯝꯈ꯭ꯔꯦ꯫ ꯍꯣꯔꯦꯟ ꯃꯥ ꯀꯩ ꯍꯥꯏꯒꯦ ꯌꯦꯡꯁꯤ꯫ ꯂꯣꯠꯁꯤꯟꯒꯦ ꯐꯖꯅ꯫ ꯍꯧꯖꯤꯛ ꯑꯩꯁꯨ ꯙꯨꯞ ꯊꯥꯗꯣꯛꯅꯕ ꯇꯧꯒꯦ꯫ ꯂꯣꯏꯔꯕꯣ? ꯊꯣꯛꯂꯣ, ꯊꯣꯛꯂꯣ꯫ ꯐꯤ ꯁꯦꯠꯄ꯭ꯔꯥ ꯅꯣꯏꯅꯤ? ꯂꯥꯏ ꯈꯨꯔꯨꯝꯃꯁꯤ ꯂꯥꯛꯑꯣ, ꯂꯥꯏ ꯈꯨꯔꯨꯝꯃꯁꯤ ꯂꯥꯛꯑꯣ, ꯃꯃꯥ ꯔꯦꯗꯤꯗ ꯂꯩꯔꯦ꯫ ꯀꯩꯅꯣꯅꯦ, ꯐꯤꯒ ꯁꯦꯠꯇꯕꯤꯗ ꯂꯥꯏ ꯈꯨꯔꯨꯝꯗ꯭ꯔꯣꯕ ꯁꯣꯅꯣ? ꯗꯥꯏꯔꯦꯛ ꯂꯥꯏ ꯈꯨꯔꯨꯝꯃꯁꯤ ꯂꯥꯛꯑꯣ ꯍꯥꯏꯅ ꯐꯤ ꯑꯃꯟꯕꯒ ꯁꯦꯠꯂ ꯁꯨꯝ ꯂꯥꯛꯑꯦ꯫ ꯃꯔꯨꯒꯤ ꯐꯤ ꯊꯣꯛꯇꯣꯔꯛꯇꯅꯀꯣ, ꯁꯣꯅꯨꯒꯤ ꯈꯧꯗ꯭ꯔꯩ ꯁꯦꯠꯄꯤꯔꯤꯉꯩꯗ ꯁꯣꯅꯨꯒꯤ ꯉꯥꯏꯍꯥꯛꯇꯪ ꯃꯥꯒꯤ ꯔꯤꯌꯦꯛꯁꯟꯗꯣ ꯀꯔꯝꯕ ꯃꯇꯝꯗ ꯂꯩꯔꯛꯏꯅꯣ ꯍꯥꯏ꯫ ꯅꯪ ꯉꯔꯥꯡ ꯈꯪꯕ꯭ꯔꯣ ꯃꯃꯥ ꯍꯣꯏ ꯂꯩꯔꯛꯑꯦꯅ? ꯃꯥ ꯉꯔꯥꯡꯅꯦ ꯏꯅꯦꯝꯕꯣꯛꯀꯤ ꯕꯦꯒ ꯌꯥꯎꯔꯛꯄ V2ꯗꯨꯗꯤ ꯍꯟꯅ ꯍꯟꯅ ꯌꯦꯡꯉꯤꯕ꯫ ꯑꯩ ꯈꯜꯂꯤ ꯃꯥꯁꯦ ꯐꯤ ꯂꯩꯔꯛꯏ ꯀꯩ ꯈꯪꯕ ꯖꯥꯠꯂꯥ ꯍꯥꯏꯗꯅ꯫ ꯄꯪꯕꯅꯤꯁꯦ, ꯀꯔꯤꯝ ꯈꯪꯗꯕꯅꯤ꯫ ꯀꯩ ꯀꯩꯅꯣ ꯍꯥꯏꯔꯣ ꯌꯦꯡꯉꯨ ꯅꯪꯒꯤ꯫ ꯀꯩ ꯀꯩꯅꯣ ꯌꯦꯡꯉꯨ, ꯀꯔꯝꯕ ꯄꯥꯝꯃꯤ ꯐꯨꯔꯤꯠ ꯌꯦꯡꯉꯨ꯫ ꯁꯤ ꯑꯩ ꯋꯥꯏꯠ ꯀꯂꯔꯒꯤꯁꯦ ꯄꯥꯝꯃꯦ꯫ ꯋꯥꯏꯠ ꯀꯂꯔ, ꯃꯥꯁꯨ ꯋꯥꯏꯠ ꯀꯂꯔ ꯑꯉꯧꯕꯁꯦ ꯄꯥꯝꯒꯟꯕꯅꯦ꯫ ꯑꯩꯈꯣꯏ ꯏꯃꯥ ꯏꯆꯥꯁꯦ ꯂꯣꯏꯅ ꯂꯥꯏꯠ ꯀꯂꯔꯗ ꯄꯥꯝꯕ, ꯑꯗꯨꯅꯅꯦ ꯄꯔꯨꯒꯤ ꯃꯈꯣꯡ ꯃꯈꯥꯗ ꯌꯥꯎꯗ꯭ꯔꯦꯅꯦ ꯏꯃꯥ꯫ ꯄꯔꯨ ꯐꯤ ꯁꯦꯠꯆꯟꯕ ꯆꯠꯈ꯭ꯔꯦ, ꯃꯥ ꯀꯔꯤꯝ ꯍꯧꯖꯤꯛ ꯐꯥꯎꯗꯤ ꯍꯥꯏꯔꯛꯇ꯭ꯔꯤ꯫ ꯄꯔꯨ, ꯅꯪ ꯗꯗꯥꯏ ꯐꯨꯔꯤꯠꯁꯤꯡꯁꯦ ꯐꯖꯕ꯭ꯔꯣ? ꯐꯖꯩꯌꯦ꯫ ꯀꯔꯤ? ꯑꯗꯣ ꯒꯦꯟꯖꯤ ꯂꯤꯠꯂꯣ, ꯀꯔꯝꯕ ꯐꯨꯔꯤꯠ ꯂꯤꯠꯇꯣꯏꯅꯣ? ꯂꯤꯠꯂꯣ ꯁꯤꯗꯒꯤ ꯑꯄꯥꯝꯕ ꯑꯃ꯫ ꯂꯥꯛꯑꯣ, ꯂꯥꯛꯑꯣ꯫ ꯀꯦꯃꯦꯔꯥ ꯑꯩꯈꯣꯏ ꯃꯄꯥ ꯂꯩꯅ, ꯑꯩꯈꯣꯏ ꯃꯄꯥ ꯄꯥꯏꯕꯤꯔꯗꯤ, ꯑꯃ ꯀꯦꯃꯦꯔꯥ ꯑꯃ ꯄꯥꯏꯕ ꯂꯩꯔꯗꯤ ꯐꯕ꯫ ꯀꯔꯝꯕ ꯂꯤꯠꯇꯣꯏꯅꯣ? ꯂꯤꯠꯂꯣ ꯌꯦꯡꯒꯦ꯫ ꯑꯗꯩ ꯍꯧꯖꯤꯛ ꯂꯥꯏ ꯈꯨꯔꯨꯝꯕꯗ ꯂꯤꯠꯂꯣ, ꯑꯗꯨꯒ ꯍꯣꯔꯦꯟ ꯕꯥꯔꯗꯦꯗꯅ ꯀꯦꯛ ꯀꯛꯄꯗ ꯑꯃ ꯑꯝꯇ ꯍꯥꯟꯅ ꯂꯤꯠꯂꯧꯅꯦ, ꯃꯁꯤꯁꯨ ꯐꯖꯕ ꯍꯥꯟꯅ꯫ ꯍꯣꯔꯦꯟ ꯀꯦꯛ ꯀꯛꯇꯣꯏꯅꯤ ꯍꯣꯔꯦꯟ꯫ ꯂꯣꯏꯅ ꯁꯔꯄ꯭ꯔꯥꯏꯖ꯫ ꯀꯦꯛꯁꯨ ꯀꯛꯇꯣꯏꯅꯤꯅꯦ ꯁꯤꯒ ꯑꯟꯇꯤ꯫ ꯁꯤ ꯑꯟꯇꯤꯅ ꯀꯩꯅꯣ ꯇꯧꯔꯤꯅꯤꯅꯦ꯫ ꯑꯟꯇꯤꯗ ꯀꯦꯛ ꯉꯔꯥꯡ ꯃꯃꯤꯅ ꯍꯥꯏꯔꯨꯏꯅꯦ, ꯅꯪꯒꯤ ꯀꯦꯛ ꯁꯤꯡꯉꯨꯏꯅꯤꯅꯦ꯫ ꯃꯥꯗꯤ ꯀꯔꯤꯝ ꯈꯪꯉꯝꯗꯦꯅꯦ, ꯃꯥ ꯈꯜꯂꯤ ꯉꯥꯏꯍꯥꯛ ꯇꯧꯔꯔꯣꯏ ꯍꯥꯏꯗꯨꯗ꯫ ꯃꯥꯗꯤ ꯌꯥꯝꯅꯁꯨ ꯈꯟꯕꯨꯗꯤ ꯈꯟꯗꯕ ꯃꯥꯜꯂꯤ, ꯈꯪꯗꯦ, ꯈꯪꯗꯦꯔꯥ ꯈꯜꯂꯤꯔꯥ꯫ ꯑꯗꯨ ꯐꯖꯕ꯭ꯔꯥ ꯌꯦꯡꯁꯦ ꯍꯥꯟꯅ ꯂꯤꯠꯂꯣ꯫ ꯆꯥꯕ꯭ꯔꯥ ꯌꯦꯡꯁꯤꯁꯦ꯫ ꯄꯄꯥꯅ ꯆꯥꯎꯅꯤ ꯆꯥꯎꯅꯤ ꯍꯥꯏꯌꯦ, ꯑꯩꯅ ꯆꯞ ꯆꯥꯅꯦꯅ ꯍꯥꯏꯕ꯫ ꯆꯞ ꯆꯥꯏ꯫ ꯌꯦꯡꯒꯦ, ꯌꯦꯡꯒꯦ, ꯂꯩꯊꯣꯔꯛꯑꯣ ꯌꯦꯡꯒꯦ꯫ ꯋꯥ, ꯆꯞ ꯆꯥꯔꯦ ꯁꯦꯝꯃꯣ꯫ ꯐꯖꯕ꯭ꯔꯥ ꯑꯗꯣ? ꯋꯥꯏꯠꯁꯦ ꯍꯦꯜꯂꯦ꯫ ꯋꯥꯏꯠꯁꯤꯅ ꯍꯦꯜꯂꯦ? ꯂꯤꯠꯂꯣ꯫ ꯕꯥ, ꯐꯖꯕꯅ, ꯗꯗꯥꯒꯤꯗꯤ ꯐꯖꯕꯅ꯫ ꯕꯥꯕꯨ, ꯕꯦꯂꯨꯟꯗ ꯉꯥꯎ ꯂꯩꯔꯦ, ꯀꯩꯝ ꯍꯥꯏꯈꯤꯗ꯭ꯔꯦ ꯃꯥꯗꯤ꯫ ꯕꯥꯕꯨ, ꯅꯪꯗꯤ ꯀꯩ ꯐꯨꯔꯤꯠ ꯂꯤꯠꯇꯣꯏꯕ, ꯂꯤꯠꯂꯣꯖꯣ? ꯑꯩꯃꯥ, ꯑꯩꯃꯥ꯫ ꯅꯪꯗꯤ ꯀꯩ ꯐꯨꯔꯤꯠ ꯂꯤꯠꯇꯣꯏꯅꯣ, ꯂꯤꯠꯂꯣꯖꯣ? ꯅꯪꯒꯤ ꯐꯨꯔꯤꯠ ꯂꯤꯠꯂꯣ, ꯖꯦ ꯇꯧꯗ꯭ꯔꯣꯕꯅꯤ꯫ ये खंगाल है। वो मेरा है। इसका है ना? ꯗꯗꯥꯒꯤ ꯀꯌꯥ ꯈꯟꯅꯣ ꯌꯦꯡꯉꯨ꯫ चार। ꯆꯥꯔ? ꯄꯔꯨꯒꯤꯗꯤ? ꯍꯥ? ꯄꯔꯨꯒꯤꯗꯤ? अलमारी में। अलमारी में? ꯀꯩꯝ ꯍꯥꯏꯗ꯭ꯔꯦꯅꯦ, ꯑꯩꯗꯤ ꯀꯞꯀꯗ꯭ꯔꯥ ꯍꯥꯏꯅ ꯈꯜꯂꯝꯃꯒ꯫ ꯍꯥ? ꯅꯪ ꯅ꯭ꯌꯨ ꯐꯨꯔꯤꯠ ꯄꯥꯝꯗ꯭ꯔꯣ, ꯄꯔꯨ? ꯍꯥ? ꯑꯗꯨꯁꯨ ꯆꯥꯔꯕ? ꯋꯥꯏꯠꯀꯁꯦ ꯑꯃꯈꯛꯁꯨ ꯂꯩꯕꯅꯦ, ꯍꯥꯏꯔꯞ ꯍꯥꯏꯔꯞ ꯂꯣꯏ ꯃꯥꯟꯅꯕ ꯑꯗꯨꯃꯥꯏꯅ ꯂꯣꯏ ꯇꯧꯔꯦ꯫ ꯁꯤꯁꯨ ꯆꯞꯇꯤ ꯆꯥꯔꯝꯃꯤꯀꯣ, M ꯁꯥꯏꯖꯅꯤ꯫ ꯑꯩꯈꯣꯏꯅꯅꯦ L size ꯂꯧꯁꯤꯔꯥ ꯍꯥꯏ ꯈꯜꯂꯦꯕꯀꯣ, ꯈꯤꯇꯪ ꯆꯥꯎꯊꯣꯔꯛꯑꯗꯤ ꯍꯥꯏꯅ꯫ ꯑꯗꯣ M ꯁꯥꯏꯖꯁꯦ ꯑꯗꯨꯝ ꯄꯨꯗꯤ ꯄꯨꯔꯒ ꯂꯥꯛꯑꯦ꯫ ꯑꯗꯨꯅ ꯐꯖꯔꯦ ꯍꯥꯏꯔꯣ? ꯀꯂꯔꯁꯤꯡꯁꯦ ꯂꯣꯏ ꯆꯞ ꯃꯥꯟꯅꯔꯕꯅꯤꯅ ꯈꯪꯗ꯭ꯔꯦ꯫ ꯄꯨꯖꯥꯗ ꯑꯃꯨꯛ ꯐꯖꯕ ꯂꯩꯁꯦ꯫ ꯁꯦ ꯕꯣꯕꯣꯛꯅ 2000 ꯔꯨꯄꯤꯁ ꯅꯪꯒꯤ ꯄꯤꯔꯛꯄ, ꯑꯗꯨꯅ ꯂꯩꯔꯤꯅꯤ꯫ 2000ꯒꯤꯔꯣ? 2000ꯒꯤ ꯅꯠꯇꯦ, ꯄꯨꯝꯅꯃꯛ 2000 ꯔꯨꯄꯤꯁ ꯄꯤꯔꯛꯏꯕ꯫ ꯑꯗꯨꯅ ꯄꯔꯨꯒꯤꯁꯨ ꯑꯣꯏꯌꯦ, ꯄꯄꯥꯒꯤꯁꯨ ꯑꯣꯛꯂꯦ, ꯄꯄꯥꯒꯤꯁꯨ ꯂꯩꯔꯛꯏꯅꯤ꯫ ꯌꯦꯡꯉꯦ, ꯅꯪ ꯈꯣꯡꯒ꯭ꯔꯥꯎꯗꯣ, ꯖꯤꯟꯁꯇꯣ ꯌꯦꯡꯉꯨ꯫ ꯖꯤꯟꯁꯇꯦ ꯃꯥꯏ ꯃꯈ꯭ꯋꯥꯡ ꯆꯥꯕ ꯊꯤꯕꯗꯅꯦ, ꯁꯥꯡꯗꯤ ꯁꯥꯡꯉꯦ꯫ ꯍꯧꯖꯤꯛ ꯀꯛꯊꯠꯄꯤꯔꯅꯤ꯫ ꯑꯩꯅ ꯃꯥꯏ ꯃꯈ꯭ꯋꯥꯡꯒꯤ ꯆꯥꯕꯇ ꯌꯦꯡꯉꯝꯃꯤꯕꯅꯦ꯫ ꯑꯗꯣ ꯁꯥꯡꯉ ꯍꯧꯖꯤꯛ ꯑꯩꯅ ꯀꯛꯊꯠꯂꯒ ꯇꯥꯏꯕꯤꯔꯅꯤ꯫ ꯐꯟꯗꯣꯔꯛꯑꯣ ꯌꯦꯡꯁꯤ꯫ ꯆꯥꯎꯋꯤ, ꯆꯥꯎꯋꯤ ꯐꯖꯅ꯫ ꯆꯥꯎꯕ꯭ꯔꯣ? ꯁꯦꯠꯆꯜꯂꯨ ꯌꯦꯡꯁꯤ, ꯌꯦꯡꯉꯨ, ꯁꯦꯠꯆꯜꯂꯨ ꯌꯦꯡꯉꯨ꯫ ꯑꯗꯨ ꯁꯥꯡꯕꯇꯅꯤ ꯈꯜꯂꯤ꯫ ꯑꯩꯈꯣꯏ ꯄꯔꯨꯗꯤ ꯑꯩꯅ ꯈꯜꯂꯝꯕ ꯃꯑꯣꯡꯗꯨꯒ ꯆꯦꯟꯖ ꯄꯨꯔꯥ ꯑꯣꯏꯈ꯭ꯔꯦ꯫ ꯁꯤꯗꯤ ꯎꯜꯇꯥ ꯑꯣꯏꯈ꯭ꯔꯦ ꯑꯩꯈꯣꯏ ꯄꯔꯨꯒꯤ꯫ ꯑꯩꯅ ꯀꯞꯀꯗ꯭ꯔꯥ ꯀꯥꯏ ꯈꯜꯂ ꯃꯥꯗꯤ ꯕꯦꯂꯨꯟ ꯐꯪꯕ ꯉꯥꯎ ꯂꯩꯊꯣꯛꯈ꯭ꯔꯦ ꯁꯤꯗꯤ꯫ ꯕꯦꯂꯨꯟꯗ ꯉꯥꯎ ꯂꯩꯊꯣꯛꯈ꯭ꯔꯦ꯫ ꯍꯥ, ꯄꯔꯨ, ꯅꯪ ꯐꯨꯔꯤꯠ ꯃꯃꯥꯅ ꯄꯨꯔꯛꯇ꯭ꯔꯦ ꯅꯪꯒꯤꯗꯤ꯫ ꯍꯥ? ꯅꯪꯒꯤ ꯐꯨꯔꯤꯠ ꯑꯍꯟꯕ ꯄꯨꯔꯛꯇ꯭ꯔꯦ꯫ कोई बात नहीं। ꯀꯔꯤ? कोई नहीं, बात नहीं। कोई बात नहीं ꯌꯥ? ꯏꯃꯥ ꯏꯕꯦꯝꯃ, ꯒ꯭ꯌꯥꯟ ꯇꯥꯕꯅ ꯏꯆꯥꯁꯦ ꯂꯣꯏꯔꯦꯗꯅ ꯇꯧꯔꯤꯁꯤꯗꯤ꯫ कोई बात नहींꯒ ꯍꯥꯏꯈ꯭ꯔꯦꯅꯦ꯫ ꯕꯦꯂꯨꯟ ꯐꯪꯕꯗ ꯉꯥꯎꯈ꯭ꯔꯦ꯫ ꯈꯣꯡꯒ꯭ꯔꯥꯎ ꯑꯃꯒꯤ ꯃꯊꯛꯇ ꯑꯃꯨꯛ ꯁꯦꯠꯆꯜꯂꯤ ꯌꯦꯡꯉꯨ꯫ ꯃꯥꯏ ꯃꯈ꯭ꯋꯥꯡꯁꯦ ꯌꯦꯡꯕꯗ ꯁꯨꯝ ꯀꯩꯅꯣ ꯇꯧꯔꯤꯅꯦꯕ꯫ ꯐꯖꯔꯕ? ꯃꯈꯣꯡꯗꯣ ꯈꯔ ꯀꯛꯀꯅꯤ ꯃꯃꯥꯅ ꯍꯧꯖꯤꯛ꯫ ꯌꯦꯡꯒꯦ꯫ ꯌꯥꯝ ꯐꯖꯔꯦ, ꯌꯥꯝ ꯐꯖꯔꯦ꯫ ꯐꯖꯔꯦ, ꯐꯖꯔꯦ꯫ ꯕꯣꯕꯣꯛꯅ ꯄꯤꯕꯗꯣ, thank you. ꯏꯁ, ꯕꯣꯕꯣꯛꯅ ꯄꯤꯕꯗꯣ thank you. ꯃꯉꯣꯟꯗ ꯐꯨꯔꯒ ꯉꯥꯡꯍꯟꯕꯒꯤ ꯇꯥꯏꯞꯇꯅꯦ꯫ ꯕꯣꯕꯣꯛꯅ ꯄꯤꯕꯒꯤ ꯕꯣꯕꯣꯛꯇ thank you. ꯕꯣꯕꯣꯛꯇ ꯐꯣꯟ ꯇꯧꯒꯦ ꯇꯧꯕ꯫ ꯃꯃꯥ ꯙꯨꯞ ꯊꯥ ꯂꯣꯏꯔꯒ ꯇꯧꯗꯣꯏꯅꯦ꯫ ꯌꯥꯝ ꯐꯖꯔꯕ ꯅꯪ? ꯑꯩꯈꯣꯏ ꯄꯔꯨꯒꯤꯁꯨ ꯂꯩꯔꯦꯗ ꯃꯃꯥꯅ꯫ ꯄꯔꯨꯒꯤꯁꯨ ꯂꯩꯔꯦꯌꯦ꯫ ꯄꯔꯨꯒꯤꯁꯨ ꯐꯨꯔꯤꯠ ꯄꯨꯔꯛꯏꯌꯦ ꯃꯃꯤꯅ꯫ ꯀꯔꯤ ꯍꯥꯏꯅ? ꯀꯔꯤ ꯍꯥꯏꯅ? ꯁꯦ ꯆꯨꯔꯦ ꯌꯦꯡꯉꯨ ꯃꯌꯥꯝ, ꯑꯩꯈꯣꯏ ꯄꯔꯨꯅ ꯃꯈꯨꯠꯁꯦ ꯇꯩꯁꯟ ꯇꯩꯁꯟꯅ ꯆꯠꯄꯒꯤ꯫ ꯌꯦꯡꯗꯣꯏꯔꯣ ꯅꯪ? ꯌꯦꯡꯉꯁꯤꯗꯩꯗꯤ꯫ ꯗꯦꯡ, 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 ꯗꯦꯡ꯫ ꯕꯂꯨꯟ꯫ ꯕꯂꯨꯟ, ꯕꯂꯨꯟ꯫ ꯁꯦ, ꯄꯔꯨꯒꯤꯁꯦ, ꯄꯔꯨꯒꯤꯁꯦ꯫ ꯗꯗꯥꯒ ꯁꯦꯝ ꯁꯦꯝ꯫ ꯁꯦ, ꯋꯥꯎ, ꯐꯖꯕ꯭ꯔꯣ ꯑꯗꯣ? ꯐꯖꯕ꯭ꯔꯣ? ꯋꯥꯏꯠ ꯉꯥꯛꯇꯅꯤ꯫ ꯑꯩꯈꯣꯏ ꯏꯆꯟꯅꯨꯄꯤꯅ ꯍꯥꯏꯌꯦ ꯑꯩꯉꯣꯟꯗ, "ꯏꯅꯝꯃ, ꯑꯉꯥꯡꯁꯤꯡꯁꯤꯒꯤ ꯐꯨꯔꯤꯠꯁꯤꯡꯁꯦ ꯂꯣꯏꯅ ꯋꯥꯏꯠ ꯑꯃ ꯑꯣꯏꯌꯦ, ꯑꯩꯅ ꯄꯥꯝꯕꯒꯤꯅꯤꯀꯣ, ꯑꯉꯧꯕꯁꯦ꯫ ꯑꯉꯧꯕꯒꯨꯝꯕ, ꯑꯗꯩꯗꯤ ꯂꯥꯏꯠ ꯌꯦꯜꯂꯣꯒꯨꯝꯕ, ꯂꯥꯏꯠ ꯀꯂꯔꯁꯦ꯫" ꯋꯥꯏꯠ ꯀꯂꯔꯁꯦ꯫ ꯂꯥꯏꯠ ꯌꯦꯜꯂꯣ, ꯁꯦ, ꯂꯤꯠꯂꯁꯤꯁꯦ꯫ ꯕꯥꯕꯨ, ꯂꯤꯠꯂ꯫ ꯋꯥ꯫ ꯀꯔꯤ? ꯂꯥꯁꯇ ꯐꯨꯔꯤꯠ ꯑꯃ ꯄꯤꯕꯗꯩ ꯑꯃꯨꯛ ꯃꯃꯣꯟꯁꯦ ꯄꯤꯛꯊꯔꯛꯑ ꯃꯥꯜꯂꯦ꯫ ꯈꯣꯡꯒ꯭ꯔꯥꯎꯗꯤ ꯀꯗꯥꯏꯅꯣ ꯍꯥꯏꯒꯠꯂꯛꯑꯦꯅꯦ ꯇꯧꯔꯤꯁꯦ꯫ ꯍꯥ? ꯈꯣꯡꯒ꯭ꯔꯥꯎ ꯅꯪꯒꯤ ꯄꯦꯟ ꯃꯌꯥꯝ ꯂꯩꯗꯨꯗꯤ꯫ ꯍꯦꯔꯣ ꯃꯥꯟꯕ ꯅꯠꯇ ꯂꯩꯗꯨꯗꯤ꯫ ꯑꯣꯡꯀꯤꯒꯤ ꯑꯩꯒꯤ ꯐꯦꯚꯔꯦꯠ ꯀꯂꯔꯗꯤ ꯕ꯭ꯂꯦꯛ꯫ ꯐꯖꯔꯦ, ꯐꯖꯔꯦ, ꯅꯣꯏ ꯑꯅꯤ, ꯃꯣꯏ ꯑꯅꯤꯁꯦ ꯌꯦꯡꯉꯨꯁꯦ, ꯐꯝꯃꯨꯁꯦ꯫ ꯃꯣꯏ ꯑꯅꯤꯒꯤ ꯐꯨꯔꯤꯠꯁꯦ ꯍꯥꯏꯔꯞ ꯍꯥꯏꯔꯞ ꯃꯥꯟꯅꯕꯅꯤ꯫ ꯆꯠꯂꯣ, ꯂꯥꯏ ꯈꯨꯔꯨꯝꯃꯁꯤ ꯍꯧꯖꯤꯛ꯫ ꯋꯥ ꯂꯣꯏ ꯆꯞ ꯆꯞ ꯆꯥꯔꯝꯃꯤꯌꯦ꯫ ꯁꯣꯅꯣꯗꯤ ꯌꯨꯝ ꯆꯠꯂꯨꯕꯗꯩ ꯈꯤꯇꯪ ꯃꯌꯥꯡ ꯀꯪꯊꯔꯦ ꯃꯥ꯫ ꯃꯄꯥꯅ ꯀꯪꯊꯁꯅꯨ ꯍꯥꯏ꯫ ꯕꯥꯕꯨ, ꯅꯪꯒꯤ ꯄꯦꯟ ꯍꯥꯏꯔꯅꯦ? ꯄꯦꯟ ꯂꯩꯗꯣꯏꯅꯦ ꯃꯃꯥꯅ ꯀꯣꯅꯪꯗ꯫ Of white. Mummy, मेरा देखो तो। हाँ, ये इसका है। मम्मी, 99। ꯏꯁ, 99 ꯀꯥꯏ꯫ ꯍꯣꯏ, ꯃꯥ, 99 ꯀꯥꯏ꯫ ꯃꯥꯒꯤꯁꯦ ꯀꯌꯥꯅꯣ? 200꯫ ꯃꯥꯒꯤ 250꯫ 250꯫ 8 ꯇꯨ 9 ꯏꯌꯔꯁꯀꯤꯅꯤ ꯌꯦꯡꯉꯨ꯫ ꯑꯗꯨꯁꯨ ꯌꯦꯡꯉꯨꯅꯦ꯫ ꯑꯗꯨ ꯐꯖꯕꯅꯤꯗꯣ꯫ ꯍꯥ? ꯆꯥꯎꯔꯣꯏ, ꯆꯥꯎꯔꯣꯏ꯫ ꯁꯦꯠꯂꯒ ꯌꯥꯅꯤ꯫ ꯑꯗꯨꯒ ꯑꯁꯤꯒꯗꯅꯅꯦ ꯃꯌꯥꯝ ꯑꯣꯐꯔ ꯊꯥꯔꯝꯃꯦꯕꯀꯣ꯫ ꯑꯣꯐꯔ ꯊꯥꯔꯝꯕꯗ ꯁꯤ ꯐꯨꯔꯤꯠꯁꯤꯡꯁꯦ ꯂꯩꯔꯛꯄꯅꯦ ꯌꯦꯡꯉꯣ꯫ ꯑꯁꯤꯅ ꯑꯩꯈꯣꯏ ꯃꯄꯥꯒꯤ ꯁꯤꯁꯦ ꯂꯨꯄꯥ 150꯫ ꯁꯦ ꯄꯄꯥꯒꯤꯁꯨ ꯄꯥꯏꯔꯛꯎ ꯌꯦꯡꯒꯦ, ꯁꯣꯅꯨꯗꯨꯗ ꯊꯝꯃꯨ ꯌꯦꯡꯒꯦ꯫ ꯁꯤ 150꯫ 150, 150 ꯅꯠꯇ ꯂꯣꯏꯅ ꯑꯣꯐꯔ ꯄꯤꯔꯝꯃꯦ꯫ ꯑꯁꯤꯗꯤ ꯂꯨꯄꯥ 100꯫ ꯁꯤ ꯂꯨꯄꯥ 100 ꯑꯣꯏꯕꯗꯨꯗꯅꯦ ꯐꯤꯁꯨ ꯐꯗꯅꯅꯦ ꯑꯩꯅ ꯑꯩ ꯂꯤꯠꯂꯁꯨ ꯐꯔꯦ, ꯑꯩꯈꯣꯏ ꯁꯣꯅꯨ ꯂꯤꯠꯂꯁꯨ ꯐꯔꯦ, ꯖꯍꯥ ꯂꯤꯠꯂꯁꯨ ꯐꯔꯦ ꯍꯥꯏꯅ ꯁꯨꯝ ꯂꯨꯄꯥ 100ꯇꯕꯨ ꯍꯥꯏꯅ ꯄꯨ ꯂꯥꯛꯄꯅꯤ꯫ ꯑꯗꯨꯒꯗꯤ ꯑꯁꯤꯅ ꯑꯉꯧꯕꯁꯤꯗꯤ ꯑꯩꯈꯣꯏ ꯃꯄꯥꯒꯤ ꯑꯗꯨꯝ ꯃꯊꯧ ꯇꯥꯏꯌꯦꯅ ꯑꯉꯧꯕ ꯅꯠꯇꯅꯦꯕ, ꯄꯤꯌꯣꯔ꯫ ꯑꯗꯣ ꯁꯤꯒꯤꯁꯤꯅ ꯂꯨꯄꯥ 125꯫ ꯁꯤ ꯐꯤꯁꯦ ꯑꯩꯈꯣꯏꯒꯤ ꯃꯣꯏꯒꯤ ꯇ꯭ꯔꯦꯅꯤꯡ ꯇꯧꯕꯗꯒ ꯀꯩꯅꯣꯝꯃ ꯇꯧꯕꯗ ꯃꯊꯧ ꯇꯥꯕ꯭ꯔꯥ ꯀꯩꯅꯣꯝ ꯇꯧꯕꯅꯤ ꯁꯤꯁꯦ, ꯏꯁꯄꯣꯔꯠꯀꯤꯅꯤ꯫ ꯑꯗꯨꯒꯩꯗꯤ ꯑꯁꯤꯝꯒ ꯃꯄꯥꯒꯤ꯫ ꯕ꯭ꯂꯦꯛꯁꯦ ꯂꯨꯄꯥ ꯀꯌꯥ ꯄꯤꯔꯝꯒꯗꯕ ꯃꯥꯜꯂꯤ ꯌꯦꯡꯉꯨꯅꯦ ꯃꯌꯥꯝ꯫ ꯑꯩꯅꯗꯤꯅꯦ ꯌꯥꯝ ꯇꯥꯡꯒꯗꯕꯒ ꯃꯥꯜꯂꯨꯔꯦꯕꯀꯣ꯫ ꯁꯤꯗꯅ ꯃꯣꯏꯒꯤ ꯇꯦꯛꯁꯤꯗ ꯏꯔꯤꯁꯦ, ꯁꯤꯗ ꯏꯔꯤꯁꯦ 400 ꯏꯌꯦꯕꯀꯣ, ꯑꯗꯨꯒ ꯗꯤꯁꯀꯥꯎꯟ ꯊꯥꯔꯒ ꯑꯗꯨ ꯆꯠꯂꯦ 150꯫ 150 ꯄꯤꯕꯗꯗꯤ ꯑꯗꯨꯝ ꯂꯧꯁꯤꯜꯂꯛꯑꯕ꯫ ꯑꯣ꯫ क्या करेगा? ꯁꯣꯝꯗ ꯂꯩꯔꯦ ꯑꯩꯈꯣꯏ ꯃꯄꯥꯒꯤ ꯁꯦ꯫ ꯃꯌꯥꯝ, ꯖꯤꯟꯁꯁꯤꯗꯤ ꯂꯨꯝꯃꯦ꯫ ꯍꯥ? ꯖꯤꯟꯁꯁꯦ ꯂꯨꯝꯃꯤ꯫ ꯂꯨꯝꯗꯗꯤ ꯁꯤꯁꯨ ꯊꯝꯃꯣ, ꯆꯦꯡꯁꯦ ꯄꯄꯥꯒꯤꯁꯨ꯫ ꯙꯨꯞꯀ ꯊꯥꯗꯒꯦ ꯃꯣꯏꯒꯤ ꯖꯤꯡꯅ ꯂꯩꯔꯦꯅꯦ ꯐꯤꯁꯦ꯫ ꯑꯩꯈꯣꯏ ꯃꯄꯥꯁꯨ ꯉꯥꯏꯍꯥꯛ ꯂꯩꯔꯒ ꯗ꯭ꯌꯨꯇꯤ ꯂꯥꯛꯑꯒ, ꯗ꯭ꯌꯨꯇꯤꯗꯩ ꯍꯜꯂꯛꯑꯒ ꯌꯦꯡꯃꯤꯟꯅꯔꯁꯤ ꯃꯥ ꯑꯃꯨꯛ ꯀꯃꯥꯏ ꯀꯃꯥꯏꯅ ꯇꯧꯒꯦ ꯍꯥꯏꯅ ꯃꯥꯒꯤ ꯐꯨꯔꯤꯠꯁꯦ ꯂꯤꯠꯂꯒ ꯑꯃꯨꯛ꯫ ꯆꯣ, ꯈꯨꯗꯩ ꯁꯦꯠꯂꯣ, ꯆꯣ꯫ ꯈꯨꯗꯩ꯫ ꯁꯤ ꯌꯦꯡꯒꯦ꯫ ꯑꯗꯨ ꯌꯦꯡꯉ ꯈꯨꯗꯩ ꯁꯦꯠꯂꯣ, ꯑꯗꯨꯒ ꯂꯥꯏ ꯈꯨꯔꯨꯝꯃꯁꯤ ꯐꯖꯅ꯫ ꯑꯃꯗꯨꯒꯤ ꯈꯣꯡꯒ꯭ꯔꯥꯎ ꯃꯊꯛꯇ ꯁꯨꯝ ꯁꯦꯠꯆꯟꯕꯁꯤꯗꯅꯤ꯫ ꯈ꯭ꯋꯥꯡ ꯆꯥꯎꯔꯦ ꯀꯥꯏ, ꯃꯥꯏ ꯃꯈ꯭ꯋꯥꯡꯁꯦ ꯆꯥꯎꯕꯅꯦꯕ꯫ ꯆꯥꯔꯕ? ꯌꯥꯝ ꯆꯥꯎꯕ꯭ꯔꯣ? ꯆꯥꯎꯗꯦ, ꯆꯞ ꯆꯥꯔꯦ ꯑꯗꯣ꯫ ꯃꯈ꯭ꯋꯥꯡ ꯈꯤꯇꯪ ꯄꯤꯛꯄ ꯑꯃꯨꯛ ꯊꯤꯔꯗꯤ, ꯐꯩꯕꯥꯛꯁꯤꯗ ꯆꯪꯕꯗ ꯋꯥ ꯀꯩꯅꯣ ꯇꯧꯅꯦꯕ꯫ ꯄꯥ ꯐꯖꯔꯦꯍꯦ꯫ ꯑꯁꯤꯒꯤ ꯍꯥꯄꯦꯟꯁꯤꯁꯨ ꯃꯌꯥꯝ ꯗꯤꯁꯀꯥꯎꯟ ꯊꯥ ꯂꯩꯔꯝꯃꯦꯕ꯫ ꯑꯅꯤꯒ ꯐꯪꯉꯗꯤ ꯀꯌꯥꯝ ꯅꯨꯡꯉꯥꯏꯅꯦꯅ ꯈꯜꯂꯦ꯫ ꯑꯁꯤꯁꯨ ꯗꯤꯁꯀꯥꯎꯟ ꯊꯥꯔ 250ꯔ ꯀꯩꯅꯣꯇꯅꯤ ꯁꯤ ꯇꯥꯔꯛꯏꯁꯦ꯫ ꯑꯗꯨ ꯀꯌꯥꯅꯣ ꯌꯦꯡꯁꯤ꯫ ꯃꯌꯥꯝ, ꯑꯩꯗꯤ ꯖꯍꯥ ꯐꯨꯔꯤꯠ ꯈꯣꯡꯒ꯭ꯔꯥꯎ ꯁꯦꯠꯂꯁꯨ ꯄꯛꯆꯕꯅꯦ ꯑꯩꯉꯣꯟꯗ꯫ ꯀꯥꯏ ꯆꯠꯈ꯭ꯔꯒꯦ ꯇꯦꯛꯇꯣ? ꯁꯦ 350 ꯏꯌꯦꯕꯀꯣ ꯃꯌꯥꯝ, ꯑꯗꯣ 250ꯗ ꯗꯤꯁꯀꯥꯎꯟ ꯄꯤꯔꯛꯄꯅꯦ꯫ ꯍꯥꯄꯦꯟ ꯁꯤꯒꯨꯝꯕ ꯀ꯭ꯋꯥꯇꯔ ꯄꯦꯟꯁꯤꯗꯤ ꯇꯥꯡꯕꯅꯦꯕ, ꯑꯗꯩꯗꯤ ꯐꯤꯁꯤꯁꯨ ꯑꯩꯈꯣꯏꯒꯤ ꯑꯐꯕ ꯐꯤ ꯊꯥ ꯊꯥ ꯂꯥꯎꯕꯗꯨꯅꯦꯕ꯫ ꯑꯗꯨꯅꯅꯦ, ꯁꯤꯒꯨꯝꯕꯁꯦ ꯇꯥꯡꯕꯅꯦ꯫ ꯑꯩ 250 ꯑꯣꯏꯕꯗꯣ ꯊꯤꯕꯁꯤꯅ ꯊꯤꯕꯁꯤꯅ ꯑꯇꯩ ꯂꯩꯔꯝꯗꯕꯒꯤ ꯋꯥꯏꯅꯤ꯫ ꯁꯤꯝꯇꯪ ꯑꯩꯈꯣꯏ ꯁꯣꯅꯨꯒꯤ ꯂꯥꯏꯕꯛꯇ ꯇꯝ ꯂꯩꯔꯝꯕꯖꯥꯠꯅꯤ꯫ ꯑꯃꯅ ꯕꯦꯂꯨꯟ ꯑꯣꯟꯅ ꯂꯩꯁꯦ ꯌꯦꯡꯉꯨ꯫ ꯍꯧꯖꯤꯛ ꯙꯨꯞ ꯊꯥꯗꯣꯛꯅꯕ ꯇꯧꯔꯁꯤ꯫ ꯆꯣ, ꯈꯨꯗꯩ ꯁꯦꯠꯂꯣ ꯕꯕꯥ, ꯈꯨꯗꯩ ꯁꯦꯠꯂꯣ, ꯆꯣ꯫ ꯆꯣ, ꯈꯨꯗꯩ ꯁꯦꯠꯂꯣ꯫ ꯕꯥ, ꯍꯦꯔꯣ ꯑꯅꯤ ꯊꯣꯛꯂꯦ꯫ ꯇꯧꯏꯁꯦ ꯌꯦꯡꯉꯨ, ꯇꯧꯏꯁꯦ ꯌꯦꯡꯉꯨ꯫ ꯍꯦꯟꯖꯟꯕꯁꯤ ꯃꯥꯒꯤ꯫ ꯐꯨꯔꯒꯦ꯫ ꯀꯣꯔꯤꯒꯤ ꯈꯨꯖꯥꯏ ꯑꯃ ꯏꯁꯤꯡ ꯃꯌꯥꯝ ꯅꯨꯡꯇꯤꯒꯤ ꯑꯩ ꯅꯨꯃꯤꯠꯇ ꯀꯜꯂꯤ꯫ ꯑꯗꯣ ꯉꯁꯤꯗꯤ ꯑꯩꯈꯣꯏ ꯁꯣꯅꯨ ꯀꯜꯍꯜꯂꯒꯦ꯫ ꯁꯨꯃꯥꯡ ꯂꯩꯇꯕꯅꯤꯅꯅꯦ, ꯑꯗꯨꯝ ꯁꯨꯃꯥꯡ ꯗꯥꯔꯤꯒꯨꯝꯕꯗꯣ ꯂꯩꯇꯕꯅꯤꯅ, ꯗꯥꯔꯤ ꯃꯄꯥꯟꯗ ꯊꯝꯒꯗꯕꯗꯣ ꯂꯩꯇꯕꯅꯤꯅ ꯁꯣꯅꯨꯗ ꯑꯗꯨꯝ ꯁꯨꯃꯥꯏꯅ ꯀꯠꯂꯦ, ꯂꯦꯞꯄꯒꯅꯦ꯫ ꯅꯨꯃꯤꯠꯇ ꯀꯟꯅꯕ꯫ ꯑꯗꯣ ꯃꯈꯣꯡ ꯆꯣꯡꯍꯟꯗꯕꯤꯗ ꯑꯗꯨꯒ ꯈꯨꯔꯝꯃꯣ ꯐꯖꯅ ꯃꯃꯣꯟ ꯆꯪꯅ꯫ ꯃꯈꯨꯠ ꯑꯅꯤꯅ ꯇꯧꯔꯒ꯫ ꯈꯨꯔꯝꯃꯣ, ꯈꯨꯔꯝꯃꯣ꯫ ꯂꯣꯏꯔꯕꯣ? ꯂꯥꯎ, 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 ꯄꯥꯔꯨꯁꯤ ꯂꯥꯎ꯫ ꯄꯥꯏꯔꯨꯔꯅꯨꯗꯣ, ꯂꯥꯛꯑꯣ꯫ ꯈꯨꯔꯨꯝ, ꯅꯪꯁꯨ ꯈꯨꯔꯨꯝ꯫ ꯑꯁ, ꯑꯣꯟꯈꯔꯦꯅꯦ ꯃꯈꯥꯗ ꯑꯃꯨꯛ꯫ ꯅꯪꯅ ꯃꯀꯣꯛ ꯅꯣꯝꯃꯤꯗꯨꯅ ꯀꯩ? ꯑꯃꯅ ꯅꯣꯝꯃꯒ ꯃꯥꯁꯨ ꯅꯣꯝꯃꯤ ꯀꯟꯅ꯫ ꯁꯤꯁ, ꯁꯤꯁ꯫ ꯂꯣꯏꯔꯦ, ꯉꯥꯏꯍꯥꯛꯇꯪꯁꯤꯗ ꯃꯥꯅ ꯕꯦꯂꯨꯟ ꯀꯌꯥ ꯊꯨꯒꯥꯏꯈ꯭ꯔꯦ ꯌꯦꯡꯉꯨ꯫ ꯆꯥꯏꯔꯤ ꯂꯣꯏꯔꯦ ꯃꯌꯥꯝ꯫ ꯍꯧꯖꯤꯛꯁꯦ ꯙꯨꯞ ꯊꯥꯕ ꯂꯣꯏꯔꯦ ꯑꯩꯈꯣꯏ꯫ ꯑꯗꯨꯒ ꯑꯩ ꯆꯥꯅꯕ ꯑꯃꯨꯛ ꯇꯧꯔꯅꯤ꯫ ꯐꯤꯔꯣꯟ ꯑꯆꯣꯠꯄꯁꯤꯡꯗꯣ ꯂꯣꯏ ꯕꯥꯊꯔꯨꯝꯗ ꯊꯝꯃꯝ꯫ ꯁꯦ, ꯌꯦꯡ, ꯂꯥꯎ, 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 ꯂꯥꯎ꯫ ꯈꯨꯗꯩꯁꯦ ꯑꯃꯨꯛ ꯅꯥꯟꯊꯣꯛꯈ꯭ꯔꯦ꯫ ꯁꯦꯠꯄꯁꯨ ꯑꯩꯁꯨ ꯍꯩꯇꯕꯅ꯫ ꯁꯤ ꯂꯥꯎ, ꯃꯣꯏ ꯈꯨꯗꯩ ꯂꯧꯊꯣꯛꯇ꯭ꯔꯤꯉꯩꯗ ꯃꯣꯏ ꯑꯅꯤꯒꯤ ꯐꯣꯇꯣ ꯈꯤꯇꯪ ꯅꯝꯕꯤꯍꯧꯒꯦ꯫ ꯁꯤ ꯊꯥꯎ ꯇꯩꯔꯕ ꯄꯔꯨ? ꯁꯣꯝ ꯃꯈꯥꯗ ꯐꯣꯇꯣ ꯅꯝꯕꯤꯒꯦ ꯉꯥꯛꯇꯪ ꯑꯅꯤꯁꯦ ꯈꯨꯗꯩ ꯁꯦꯠꯂꯤꯉꯩꯗ꯫ ꯀꯨꯝꯈꯔꯦ ꯌꯦꯡꯉꯨꯅꯦ꯫ ꯂꯣꯏꯔꯦ ꯂꯥꯛꯑꯣ, ꯐꯣꯇꯣ ꯁꯨꯠ ꯂꯣꯏꯔꯦ ꯂꯥꯛꯑꯣ꯫ ꯑꯩꯈꯣꯏ ꯄꯔꯨꯁꯤꯒꯤꯅꯦ, ꯂꯤꯂꯥꯁꯤꯅ ꯃꯔꯣꯟ ꯑꯃ ꯑꯩ ꯇꯟꯈ꯭ꯔꯖꯥꯠꯅꯤ ꯃꯁꯤ ꯉꯥꯡ꯫ ꯃꯇꯣꯟꯒ ꯄꯥꯏꯔ ꯆꯠꯈ꯭ꯔꯦ꯫ ꯃꯇꯣꯟꯒ ꯄꯥꯏꯔ ꯆꯠꯈ꯭ꯔꯦ꯫ ꯂꯣꯏ ꯊꯣꯛꯇꯣꯛꯈ꯭ꯔꯦ꯫ ꯂꯣꯏ ꯊꯣꯛꯇꯣꯛꯈ꯭ꯔꯦ꯫ ꯉꯁꯤꯗꯤ ꯐꯖꯅ ꯊꯦꯡꯉꯦ ꯃꯌꯥꯝ꯫ ꯑꯩꯈꯣꯏꯒꯤ ꯕ꯭ꯔꯦꯛꯐꯥꯁꯁꯦ ꯉꯔꯥꯡ ꯑꯗꯨꯝ ꯂꯩꯔꯛꯄ ꯀ꯭ꯔꯤꯝ ꯕꯣꯟꯅꯦꯕ, ꯑꯁꯤꯒ ꯆꯥꯔꯅꯤ꯫ ꯁꯦ ꯆꯥꯔꯁꯤꯁꯦ꯫ ꯄꯥꯁꯨ ꯍꯜꯂꯛꯑꯦ ꯃꯌꯥꯝ, ꯃꯥ ꯏꯔꯨ ꯃꯥꯏꯊꯔꯒ ꯃꯥ ꯂꯥꯏ ꯈꯨꯔꯨꯝꯗꯒꯤ ꯀꯟꯅ ꯇꯧꯔꯦ꯫ ꯑꯗꯣ ꯂꯥꯏ ꯈꯨꯔꯨꯝꯒꯦ ꯉꯁꯤꯗꯤ ꯏꯆꯥꯅꯨꯄꯥꯒꯤ ꯕꯥꯔꯗꯦ ꯅꯨꯃꯤꯠꯅꯤꯅ꯫ ꯀꯩꯗꯧꯕ ꯅꯪ ꯐꯨꯔꯤꯠ ꯑꯃ ꯂꯤꯠꯂꯣ ꯉꯔꯥꯡ ꯂꯩꯔꯛꯄꯗꯨꯗꯒꯤ꯫ ꯀꯔꯝꯕꯅ ꯄꯥꯝꯃꯤꯅꯣ ꯈꯪꯗ꯭ꯔꯦ ꯇꯥꯔꯦ꯫ ꯑꯗꯨ ꯂꯤꯠꯂꯣ ꯌꯦꯡꯒꯦ, ꯃꯦꯆꯤꯡ ꯑꯣꯏꯗꯣꯔꯦ ꯈꯨꯗꯩꯗꯨꯒ꯫ ꯋꯥꯎ꯫ ꯑꯗꯨꯒ ꯂꯥꯏ ꯈꯨꯔꯨꯝꯃꯣ꯫ ꯀꯥꯇꯤꯗꯣ ꯀꯥꯏꯗꯅꯣ? ꯑꯁ, ꯄꯛꯆꯕꯗ ꯂꯣꯏꯔꯦꯍꯦ, 150 ꯐꯨꯔꯤꯠꯁꯦ꯫ ꯑꯩꯁ! 150꯫ ꯑꯗꯨꯗꯤ, ꯅꯪ ꯀꯩꯅꯣꯅꯦ, ꯁꯤ ꯑꯣꯐꯔ ꯊꯥꯕꯒꯤ ꯃꯥꯒꯤ ꯔꯦꯠꯇꯤ ꯂꯨꯄꯥ ꯀꯌꯥꯅꯣ? ꯉꯁꯥꯏꯒꯤ ꯏꯆꯦꯗꯣ ꯀꯗꯥꯏ ꯆꯠꯈ꯭ꯔꯦ? ꯆꯤꯛꯄꯗ ꯌꯥꯎꯈ꯭ꯔꯦ꯫ ꯀꯥꯏ ꯆꯠꯈ꯭ꯔꯦ ꯃꯥꯒꯤ ꯔꯦꯠꯇꯣ ꯌꯦꯡꯒꯦ꯫ ꯌꯦꯡꯉꯨ, 350ꯅꯤ, ꯑꯣꯐꯔ ꯊꯥꯕꯒꯤꯅꯦ꯫ ꯑꯗꯨꯝ ꯐꯖꯩ꯫ ꯑꯩꯅ ꯁꯤ ꯀꯂꯔꯁꯦ ꯁꯨꯝ ꯏꯪꯉꯤ ꯂꯧꯔꯣ ꯍꯥꯏꯅ ꯍꯥꯏꯕ꯫ ꯁꯤ ꯃꯆꯨ, ꯑꯗꯩꯗꯤ, ꯄꯔꯨꯒꯤꯅ ꯈ꯭ꯋꯥꯏꯗꯩ ꯇꯥꯡꯈ꯭ꯔꯦ ꯇꯧꯔꯤꯁꯦ꯫ ꯄꯔꯨꯒꯤꯅ ꯑꯣꯐꯔꯗ ꯅꯠꯇꯕꯅꯤꯅꯅꯦ꯫ ꯑꯗꯣ ꯂꯥꯏ ꯍꯥꯟꯅ ꯈꯨꯔꯝꯃꯣ, ꯑꯗꯨꯒ ꯑꯃꯨꯕꯗꯨꯃ ꯂꯤꯠꯂꯒꯦꯔꯣ? ꯑꯝꯇ ꯂꯤꯠꯂꯛꯑꯣ ꯌꯦꯡꯉꯁꯤꯁꯦ꯫ ꯇꯦꯁ ꯇꯧꯔꯒ ꯂꯤꯠꯂꯒꯦ꯫ ꯂꯤꯠꯂꯣ, ꯂꯤꯠꯂꯣ꯫ ꯑꯗꯨꯅ ꯈ꯭ꯋꯥꯏꯗꯩ ꯄꯛꯆꯕ ꯃꯥꯜꯂꯦ ꯑꯩꯗꯤ꯫ ꯄꯤꯛꯑꯣꯏ, ꯄꯤꯛꯑꯣꯏ꯫ ꯄꯤꯛꯇꯣꯏꯅꯤ꯫ ꯄꯤꯛꯇꯦ꯫ ꯑꯃꯐꯥꯎ ꯄꯤꯛꯇꯦ, ꯀꯩꯗꯧꯔꯒꯦ ꯑꯗꯣ? ꯋꯥ, ꯄꯛꯆꯔꯦ, ꯄꯛꯆꯔꯦ꯫ ꯈꯨꯗꯩꯗꯨꯒꯁꯨ ꯄꯛꯆꯔꯤ꯫ ꯑꯁꯦꯡꯕ? ꯂꯥꯏ ꯈꯨꯔꯨꯝꯕꯗꯗꯤ ꯑꯃ ꯁꯦ ꯁꯦꯠꯂꯣ꯫ ꯁꯤꯁꯨ ꯄꯛꯆꯔꯤ ꯀꯥꯏ, ꯈꯨꯗꯩ꯫ ꯑꯩ ꯊꯥꯒꯠꯄꯤꯔꯒ ꯍꯔꯥꯎꯅꯕ ꯇꯧꯕꯤꯕꯒꯤ ꯋꯥꯔꯤꯅꯤ꯫ ꯑꯗꯨꯗꯨꯗꯤ ꯑꯩꯒꯤꯅꯦ ꯍꯥꯏꯅꯔ ꯀꯩꯅꯣ ꯁꯨꯝ ꯂꯩꯁꯤꯜꯂꯛꯄꯅꯤꯗ, ꯁꯣꯅꯨꯅ ꯂꯤꯠꯂꯁꯨ ꯐꯔꯦ꯫ ꯆꯥꯒꯗ꯭ꯔꯣ ꯅꯉꯣꯟꯗ? ꯁꯤꯃꯨꯛ ꯆꯤꯛꯀꯦ꯫ ꯑꯦꯛꯁꯦꯜꯅꯤ꯫ ꯂꯣꯏꯅ ꯂꯤꯠꯂꯣ꯫ ꯅꯪꯅ, ꯑꯗꯨꯗꯤ ꯁ꯭ꯇ꯭ꯔꯦꯆꯦꯕꯜ ꯑꯣꯏꯕꯅꯤ ꯌꯥꯝꯅ꯫ ꯂꯨꯄꯥ 100ꯅꯤ ꯁꯦ꯫ ꯑꯁ, ꯑꯗꯨꯁꯨ ꯄꯛꯆꯩꯕꯣ ꯆꯧ ꯅꯪ꯫ ꯑꯄꯛꯄ ꯅꯨꯄꯥꯅꯦ ꯑꯗꯨꯅ ꯅꯁꯥꯅ ꯄꯛꯆꯒꯟꯕꯅꯤ꯫ ꯑꯁ, ꯐꯖꯕꯅ ꯂꯣꯏꯔꯦ꯫ ꯑꯗꯨ ꯂꯧꯊꯣꯛꯑꯒꯦ? ꯑꯃ ꯁ꯭ꯄꯣꯔꯠꯀꯤꯗꯨꯗꯤ ꯂꯤꯠꯂꯨꯔꯅꯨ꯫ ꯑꯉꯧꯕꯁꯤꯗꯤ ꯑꯗꯨꯝ ꯂꯤꯠꯇꯅ ꯂꯩꯔꯦ꯫ ꯑꯉꯧꯕꯁꯤꯗꯤ ꯃꯣꯏꯒꯤ ꯁꯨꯝ ꯂꯤꯠꯇꯅ ꯂꯩꯔꯕꯅꯤ꯫ ꯈꯨꯔꯨꯝꯃ ꯂꯥꯏ꯫ ꯉꯁꯥꯏꯅ ꯈꯨꯔꯨꯝꯖꯈ꯭ꯔꯕꯅꯤꯗ ꯑꯩꯅꯁꯨ꯫ ꯅꯪꯗꯤ ꯚꯤꯗꯤꯑꯣ ꯀꯔꯤꯝ ꯂꯧꯅꯤꯡꯉꯥꯏ ꯂꯩꯇꯦ ꯕꯥ꯫ ꯑꯩ ꯃꯆꯥꯅꯨꯄꯥꯅꯤ꯫ ꯕꯥ, ꯈꯨꯔꯨꯝꯃꯣ ꯄꯔꯨ꯫ ꯏꯁ, ꯌꯦꯡꯉꯨꯅꯦ, ꯇꯟ ꯇꯟ꯫ ꯁꯤꯒꯤꯁꯦ꯫ ꯈꯨꯔꯨꯝꯃꯣ꯫ ꯇꯧꯏꯁꯦ ꯌꯦꯡꯉꯨ꯫ ꯗꯗꯥꯗꯤ ꯊꯥꯡꯒꯠꯄ ꯉꯝꯃꯝꯃꯔꯣꯏ, ꯄꯄꯥ꯫ ꯈꯨꯔꯨꯝꯃꯣ, ꯖꯦ ꯇꯧꯔꯣ, ꯕꯥ, ꯖꯦ ꯇꯧꯔꯣ꯫ ꯔꯤꯃꯣꯠꯀ ꯊꯥꯗꯣꯛ ꯌꯥꯗꯕ ꯅꯨꯄꯥ ꯃꯆꯥꯅꯤ꯫ ꯅꯠꯇ꯭ꯔꯥ? ꯕꯣꯕꯣꯛꯇ ꯐꯣꯟ ꯇꯧꯔꯁꯤ꯫ ꯑꯩ ꯁꯣꯅꯣ ꯏꯅꯦꯕꯣꯛꯇ ꯐꯣꯟ ꯇꯧꯈꯔꯦ꯫ ꯚꯤꯗꯤꯑꯣ ꯀꯣꯂꯤꯡꯗ ꯋꯥꯔꯤ ꯁꯥꯟꯅꯁꯤꯅꯦ, ꯕꯣꯕꯣꯛꯀ꯫ Video calling. Video ꯀꯣꯂꯤꯡꯗ꯫ Hello. Hello. Bobok, thank you, ꯄꯩꯁꯥ ꯄꯤꯕꯗꯣ ꯑꯩꯈꯣꯏꯅ ꯐꯨꯔꯤꯠ ꯈꯣꯡꯒ꯭ꯔꯥꯎ ꯂꯩꯔꯦ꯫ ꯏꯁ, ꯈꯨꯍꯥꯏꯁꯦ ꯌꯦꯡꯉꯨꯅꯦ꯫ ꯈꯪꯗꯦ, ꯑꯣꯛꯈꯤ ꯈꯪꯗꯦ꯫ ꯈꯪꯉꯦ꯫ ꯚꯤꯗꯤꯑꯣ ꯀꯣꯂꯤꯡ ꯇꯧꯔꯛꯀꯦ꯫ ꯕꯣꯕꯣꯛ ꯂꯧꯈꯠꯂꯦ, ꯑꯩꯅ ꯕꯣꯕꯣꯛ ꯂꯧꯈꯠꯂꯦ꯫ ꯑꯣꯛꯁꯦ꯫ ꯏꯁ, ꯌꯦꯡꯍꯜꯂꯤ ꯃꯥꯏ ꯐꯨꯔꯤꯠꯁꯦ ꯌꯦꯡꯉꯨꯅꯦ꯫ ꯎꯕ꯭ꯔꯥ, ꯏꯅꯦꯕꯣꯛ ꯎꯕ꯭ꯔꯥ? ꯐꯖꯩ, ꯐꯖꯩ, ꯐꯖꯩ꯫ ꯀꯥꯏꯗ ꯅꯪ ꯀꯃꯥꯏꯅ ꯎꯍꯜꯂꯤꯒꯦ? ꯎꯍꯜꯂꯤꯕꯣ? ꯈꯣꯡꯒ꯭ꯔꯥꯎ꯫ ꯈꯣꯡꯒ꯭ꯔꯥꯎꯁꯨ ꯂꯩ꯫ ꯈꯣꯡꯒ꯭ꯔꯥꯎꯁꯤ꯫ ꯑꯣ, ꯐꯔꯦ, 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 ꯐꯔꯦ꯫ ꯗꯨꯕꯥꯏꯗꯤ ꯁꯤ ꯑꯃ ꯁꯦꯠꯂꯤꯗꯨ꯫ ꯑꯃꯁꯨ ꯁꯦꯠꯂꯤ꯫ ꯐꯔꯦ, ꯐꯔꯦ, ꯐꯔꯦ꯫ ꯂꯥꯏꯔꯤꯛ ꯀꯟꯅ ꯄꯥꯎꯀꯣ, ꯃꯁꯨ꯫ ꯂꯥꯏꯔꯤꯛ ꯀꯟꯅ ꯄꯥꯎ꯫ ꯏꯁ, ꯑꯃ ꯇꯧꯏꯁꯦ ꯌꯦꯡꯉꯨ꯫ ꯁꯤꯗꯤ ꯍꯥꯏꯗ꯭ꯔꯕꯣ? ꯁꯤꯗꯤ ꯄꯨꯊꯣꯛꯎꯁꯤ꯫ ꯗꯨꯕꯥꯏꯗꯤ ꯐꯨꯔꯤꯠ ꯑꯃꯁꯨ ꯂꯩꯕꯀꯣ꯫ ꯐꯔꯦ, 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 ꯐꯔꯦ꯫ ꯉꯔꯥꯡꯒꯤ ꯅꯨꯃꯤꯠꯇ ꯑꯩꯅ, ꯑꯩꯃ ꯂꯦꯞꯈ꯭ꯔꯦ꯫ ꯌꯥꯗꯦ, ꯄꯨꯁꯨ ꯑꯣꯏꯈ꯭ꯔꯦ, ꯀꯩꯒꯤꯅꯣ ꯌꯦꯡꯉꯨ꯫ ꯍꯥ? ꯐꯖꯅ ꯂꯥꯛꯏꯕꯣ? ꯃꯣꯅꯣꯏꯒ ꯑꯗꯨ ꯏꯅꯦꯝꯇꯣꯟꯒꯗꯤ ꯍꯧꯖꯤꯛ ꯂꯥꯛꯏ ꯍꯥꯏ ꯃꯥꯜꯂꯦ, ꯑꯗꯣ ꯔꯖꯠꯇꯤ ꯅꯨꯡꯗꯥꯡ ꯊꯦꯡꯅ ꯂꯥꯛꯀꯅꯤ ꯍꯥꯏ꯫ ꯑꯣ, ꯐꯔꯦ, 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 ꯐꯔꯦ꯫ ꯃꯁꯨ ꯍꯥꯏ, ꯃꯁꯨ ꯍꯥꯏꯕꯨ꯫ ꯏꯒꯥ? ꯕꯣꯕꯣꯛ, ꯑꯩꯗꯤ ꯊꯥꯞꯅ ꯈꯨꯔꯝꯃꯒꯦ꯫ ꯑꯩꯗꯤ ꯊꯥꯞꯅ ꯈꯨꯔꯝꯃꯒꯦ, ꯕꯣꯕꯣꯛ꯫ Happy birthday. ꯅꯥꯅꯨ, ꯅꯥꯅꯨ, ꯃꯁꯨ ꯅꯨꯄꯥ ꯅꯥꯅꯨ꯫ ꯑꯃꯗꯤ ꯕꯦꯂꯨꯟꯗ ꯉꯥꯎꯈ꯭ꯔꯦ꯫ ꯑꯩꯅ ꯍꯥꯏꯕ, "ꯅꯪꯒꯤ ꯐꯨꯔꯤꯠ ꯄꯨꯔꯛꯇꯦ" ꯍꯥꯏꯅ ꯍꯥꯏꯕꯨꯅꯦ꯫ ꯀꯩꯁꯨ ꯀꯥꯏꯗꯦꯒ ꯍꯥꯏꯗꯣꯔꯛꯑꯦ꯫ ꯑꯗꯨꯒ ꯐꯨꯔꯤꯠ ꯄꯨꯔꯛꯏꯗ ꯍꯥꯏꯅ ꯀꯣꯟꯊꯪꯗ ꯄꯤꯔ ꯑꯃꯨꯛ ꯃꯥꯏ ꯈꯣꯡꯒ꯭ꯔꯥꯎꯗꯤ ꯀꯥꯏꯅꯣ ꯍꯥꯏ ꯑꯃꯨꯛ꯫ ꯑꯣ, ꯐꯔꯦ, ꯐꯔꯦ, ꯐꯔꯦ꯫ ꯀꯩꯗꯧꯔꯝꯃꯤꯅꯣ ꯅꯪꯕꯣ? ꯃꯀꯣꯛ ꯉꯥꯎꯕꯗꯣ ꯐꯔꯕꯣ? ꯈꯔ ꯐꯔꯦ꯫ ꯑꯣ, ꯁꯤꯗꯗꯤ ꯅꯦꯠꯁꯦ ꯐꯖꯅ ꯋꯥꯔꯤ ꯁꯥꯟꯅꯕ ꯌꯥꯏ꯫ ꯑꯩꯈꯣꯏ ꯁꯣꯅꯨ ꯐꯤ ꯂꯣꯏꯁꯟꯈ꯭ꯔꯦ꯫ ꯍꯧꯖꯤꯛ ꯃꯅꯦꯒ ꯑꯗꯩꯗꯤ ꯏꯅꯦꯝꯇꯣꯟꯒ ꯂꯥꯛꯏ ꯃꯌꯥꯝ꯫ ꯑꯗꯨꯒꯤ ꯍꯧꯖꯤꯛꯁꯦ ꯂꯣꯏꯁꯜꯂꯒꯦ ꯁꯤꯁꯨ꯫ ꯑꯩꯈꯣꯏ ꯏꯅꯦꯝꯇꯣꯟꯒ ꯏꯆꯟꯅꯨꯄꯤꯒ ꯊꯨꯡꯉꯔꯦ꯫ ꯑꯩ ꯉꯁꯤ ꯁꯥꯊꯤꯅ ꯊꯦꯡꯉꯦ ꯃꯌꯥꯝ, ꯀꯃꯥꯏꯅ ꯃꯇꯝ ꯆꯠꯈꯤꯅꯣ ꯑꯩ ꯈꯪꯍꯧꯗ꯭ꯔꯦ꯫ ꯊꯨꯡꯉꯔꯦ ꯏꯆꯟꯅꯨꯄꯤꯒ ꯀꯩꯅꯣꯒ ꯏꯅꯦꯝꯇꯣꯟꯒꯁꯨ꯫ ꯂꯥꯛꯑꯣ, ꯂꯥꯛꯑꯣ, ꯑꯩꯈꯣꯏꯒꯤ ꯃꯁꯛ ꯂꯧꯕꯤꯒꯦ ꯂꯥꯛꯑꯣ꯫ ꯀꯅꯥ ꯍꯥꯏꯕ ꯂꯥꯞꯄꯦꯅ? ꯂꯥꯞꯇꯦ, ꯂꯥꯞꯇꯦ, ꯏꯟꯗꯣꯆꯥ꯫ Happy birthday! ꯏꯁ, ꯅꯦꯅꯦꯅ ꯒꯤꯐ ꯄꯤꯈꯔꯦ꯫ ꯕꯣꯕꯣꯛ ꯈꯨꯔꯝꯃꯣ ꯅꯥ, ꯕꯣꯕꯣꯛ ꯈꯨꯔꯝꯃꯣ꯫ ꯅꯥꯅꯤꯀꯣ ꯍꯣꯏ꯫ ꯑꯃ ꯑꯆꯥꯄꯣꯠ ꯍꯟꯈꯔꯦ꯫ ꯕꯥꯕꯨ ꯀꯩ ꯆꯥꯏꯅꯣ? ꯅꯦꯅꯦꯅ ꯀꯩꯅꯣ ꯄꯨꯔꯛꯏꯗꯣ ꯌꯦꯡꯒꯦꯅꯦ꯫ ꯀꯩꯅꯣꯅꯦ, ꯐꯖꯕ ꯕꯣꯛꯁꯅꯤꯅꯦ꯫ ꯅꯦꯅꯦꯅ ꯐꯤꯒ ꯄꯨꯔꯛꯏꯅꯦ꯫ ꯑꯩꯒꯤ ꯑꯣꯏꯇꯥꯔꯦ ꯁꯤ ꯕꯔꯊꯗꯦ ꯑꯗꯨꯃꯥꯏꯅ꯫ ꯅꯪꯒꯤꯁꯨ ꯌꯥꯎꯋꯦ꯫ ꯃꯥ ꯐꯨꯔꯤꯠꯀ ꯄꯨꯔꯛꯏꯅꯦ ꯀꯩꯅꯣꯅꯦ꯫ ꯐꯨꯔꯤꯠꯁꯤꯅꯦ ꯈꯪꯕ꯭ꯔꯥ? ꯑꯩ ꯉꯔꯥꯡ ꯁꯟꯗꯥꯗ ꯆꯠꯂꯦ꯫ ꯀꯥꯏ ꯆꯠꯇꯣꯏꯅꯣ, ꯀꯥꯏ ꯆꯠꯇꯣꯏꯅꯣ? ꯑꯩ ꯂꯣꯏ ꯂꯥꯛꯄꯤ ꯖꯨꯗꯤꯑꯣꯅ꯫ ꯑꯩ ꯏꯀꯥꯏꯕꯅ ꯁꯤꯗ ꯅꯣꯏ ꯆꯥꯒꯗ꯭ꯔꯥ ꯈꯪꯗꯦꯅꯦ, ꯆꯥꯗꯗꯤ ꯍꯟꯕ ꯌꯥꯏ꯫ ꯌꯥꯅꯤ, ꯆꯥꯅꯤ꯫ ꯋꯥ, ꯑꯁ, ꯘꯔꯤꯁꯤꯒ꯫ ꯃꯌꯥꯝ ꯁꯤ ꯁꯣꯔꯣꯝꯁꯨ ꯅꯨꯡꯉꯥꯏꯔꯅꯤ꯫ ꯑꯦ, ꯁꯣꯔꯣꯝ ꯖꯣꯁꯤ ꯍꯥꯏ, ꯁꯣꯔꯣꯝ ꯖꯣꯁꯤꯗ ꯉꯥꯎꯔꯤꯕ ꯌꯨꯇꯨꯕꯔ ꯑꯃ ꯂꯩꯇ꯭ꯔꯥꯅꯦ? ꯁꯣꯔꯣꯝ ꯖꯣꯁꯤ ꯑꯗꯨꯃꯥꯏꯅ ꯇꯧꯔꯦ ꯀꯥꯏ꯫ ꯏꯅꯦꯝꯇꯣꯟꯒ ꯏꯆꯦ ꯅꯨꯄꯤꯒꯗꯤ ꯆꯥꯁꯨ ꯊꯛꯎ ꯌꯥꯗꯦ, ꯑꯗꯨꯅ ꯑꯩꯅ ꯂꯥꯏ ꯀꯠꯄ ꯇꯔꯕꯨꯖꯁꯦ ꯃꯌꯥꯝ ꯁꯦ ꯈꯥꯏꯔꯒ ꯃꯌꯥꯝ ꯄꯨꯟꯅ ꯆꯥꯃꯤꯟꯅꯔꯦ꯫ ꯑꯗꯨꯒ ꯑꯩꯈꯣꯏ ꯃꯄꯥꯅ ꯉꯥ ꯂꯩꯔꯦ ꯃꯌꯥꯝ, ꯍꯧꯖꯤꯛ ꯉꯥ ꯊꯣꯡꯉꯅꯤ꯫ ꯑꯗꯨꯒ ꯆꯤꯛꯀꯟꯁꯤꯅ ꯍꯣꯔꯦꯟ ꯅꯨꯡꯗꯥꯡꯒꯤꯅꯦꯕꯀꯣ꯫ ꯃꯤ ꯌꯥꯝꯗꯕꯅꯤꯅ ꯈꯔ ꯇꯃ ꯑꯗꯨꯝ ꯂꯩꯔꯦ꯫ ꯑꯗ ꯁꯣꯅꯨꯒꯤ ꯃꯃꯥꯟꯅꯕꯁꯨ ꯂꯩꯇꯕꯅꯤꯅꯅꯦ, ꯁꯤꯗ ꯍꯌꯦꯡꯗꯤ ꯃꯥꯒꯤ ꯁ꯭ꯀꯨꯜꯗ ꯇꯣꯐꯤ ꯄꯦꯀꯦꯠ ꯑꯃ, ꯑꯩꯈꯣꯏ ꯗꯕꯥ ꯑꯃ ꯄꯤꯔꯒꯅꯦ, ꯃꯥ ꯑꯗꯨꯝ ꯃꯥꯏ ꯀ꯭ꯂꯥꯁꯃꯦꯠꯇ ꯌꯦꯟꯖꯧꯔꯅꯤ꯫ ꯃꯥꯒꯤ ꯂꯩꯇꯕꯅꯤꯅ ꯑꯗꯨꯝ ꯑꯩꯈꯣꯏ ꯐꯦꯃꯤꯂꯤ ꯑꯍꯨꯝ ꯃꯔꯤꯇꯅꯤꯗ ꯑꯣꯛꯑꯅꯤ꯫ ꯆꯤꯛꯀꯟꯁꯦ ꯌꯥꯝꯗꯤ ꯌꯥꯝꯗꯦ꯫ ꯂꯣꯏꯔꯦ ꯍꯧꯖꯤꯛ ꯑꯩꯈꯣꯏꯒꯤ ꯆꯥꯛ ꯍꯦꯟꯖꯥꯡ꯫ ꯑꯗꯨꯏꯁꯨ ꯈꯨꯊꯦꯡ ꯑꯃꯅꯤ ꯃꯌꯥꯝ꯫ ꯉꯥ ꯊꯣꯡꯕ ꯑꯃ ꯂꯩꯔꯦ, ꯁꯦꯕꯣꯠ ꯀꯥꯡꯁꯣꯏ, ꯃꯅꯝ ꯅꯨꯡꯁꯤꯕꯤ ꯁꯦꯕꯣꯠ ꯀꯥꯡꯁꯣꯏꯅꯤ, ꯍꯥꯎꯒꯗꯅꯤ ꯃꯌꯥꯝꯁꯦ꯫ ꯑꯃ ꯏꯔꯣꯜꯂꯒ ꯍꯧꯖꯤꯛ 12ꯒꯤꯗꯤ ꯆꯥꯔꯅꯤ꯫ ꯆꯥꯛ ꯇꯣꯛꯑꯒ ꯃꯌꯥꯝ ꯀꯣꯜ ꯂꯤꯛ ꯋꯥꯏꯔꯝꯒ ꯂꯣꯏꯁꯤꯜꯂꯝꯃꯒ ꯃꯊꯛꯇ ꯀꯥꯔꯛꯏꯅꯦ꯫ ꯑꯩꯈꯣꯏ ꯏꯅꯦꯝꯇꯣꯟꯁꯦ ꯌꯨꯝꯗꯅꯦ ꯖꯦꯅꯝ ꯆꯔꯥ ꯍꯥꯏꯕꯅꯦꯕ꯫ ꯑꯩꯅ ꯈꯪꯅꯤꯡ ꯅꯤꯡꯁꯤꯡꯉꯛꯄ, ꯑꯩꯒꯤꯁꯨ ꯃꯌꯥꯝ ꯀꯩꯅꯣ ꯇꯧꯔꯕꯅꯤꯅ ꯈꯔ ꯄꯨꯔꯒ ꯏꯅꯦꯝꯇꯣꯟꯗ ꯄꯤꯕꯤꯒꯦ꯫ ꯍꯧꯖꯤꯛ ꯎ ꯃꯣꯔꯣꯛ ꯆꯔꯥꯁꯤꯁꯨ ꯏꯅꯦꯝꯇꯣꯟꯗ ꯍꯥꯞꯄꯤꯒꯦ ꯇꯧꯕ꯫ ꯐꯖꯕꯅꯦ ꯑꯩ ꯎ ꯃꯣꯔꯣꯛ ꯆꯔꯥꯁꯦ꯫ ꯑꯗꯣ ꯑꯩ ꯁꯤꯗꯁꯨ ꯃꯌꯥꯡꯕ ꯑꯃꯁꯨ ꯂꯩ, ꯃꯌꯥꯡꯕ ꯑꯃꯒ ꯄꯨꯔꯒ ꯏꯅꯦꯝꯇꯣꯟꯗ ꯍꯥꯞꯄꯤꯒꯦ ꯇꯧꯕ꯫ ꯑꯩ ꯖꯦꯅꯝ ꯆꯔꯥꯁꯦ ꯌꯦꯡꯉꯨ, ꯁꯨꯃꯥꯏꯅ ꯄꯨꯔ ꯄꯨꯔꯒ ꯏꯅꯦꯝꯇꯣꯟꯗ ꯈꯔꯗꯤ ꯍꯥꯞꯄꯤꯔꯅꯤ꯫ ꯑꯩꯈꯣꯏꯅ ꯃꯊꯛꯇꯩ ꯀꯨꯝꯊꯔꯛꯄꯗ ꯑꯩꯈꯣꯏ ꯃꯄꯥ ꯆꯤꯛꯀꯟ ꯊꯣꯡꯒꯠꯂꯝꯃꯦ, ꯑꯗꯨꯒꯩꯗꯤ ꯃꯤꯛꯁ ꯐ꯭ꯔꯥꯏ ꯁꯕꯖꯤ ꯑꯃꯒ ꯇꯧꯗꯣꯏꯅꯦꯕꯀꯣ꯫ ꯑꯗꯣ ꯏꯆꯟꯅꯨꯄꯤꯁꯦ ꯃꯥ ꯍꯣꯔꯦꯟ, ꯍꯌꯦꯡꯗꯤ ꯃꯥꯒꯤ ꯑꯌꯨꯛꯇꯅꯦ ꯊꯕꯛ ꯂꯩ, ꯑꯗꯨꯅ ꯅꯨꯡꯗꯥꯡꯗꯤ ꯍꯣꯔꯦꯟ ꯂꯣꯏꯁꯤꯜꯂꯛꯄꯗ ꯊꯦꯡꯉꯅꯤ, ꯀꯦꯛ ꯀꯛꯄ ꯌꯥꯎꯔꯔꯣꯏꯒꯦꯅ ꯃꯥ ꯑꯗꯨꯝ ꯃꯣꯏꯁꯦ ꯍꯟꯈꯤꯗ꯭ꯔꯣꯕꯅꯦꯕ꯫ ꯑꯗꯨꯅ ꯃꯥꯒꯤ ꯑꯗꯨꯝ ꯍꯥꯞꯄꯤꯅꯕ ꯍꯥꯏꯅꯁꯨꯅꯦ ꯈꯔ ꯉꯟꯅ ꯆꯤꯛꯀꯟꯁꯦ ꯊꯣꯡꯉꯦ꯫ ꯑꯗꯨ ꯁꯤꯗꯅ ꯑꯩꯅ ꯑꯩꯈꯣꯏꯒꯤ ꯃꯄꯥꯅ ꯄꯨꯔꯛꯄ ꯀꯩꯅꯣꯅꯦꯕ ꯁꯦ, ꯀꯔꯤ ꯍꯥꯏ, ꯁꯖꯅꯥꯅꯦꯕꯀꯣ꯫ ꯁꯦ ꯍꯥꯞꯄꯤꯔꯅꯤ ꯃꯉꯣꯟꯗ ꯈꯔ꯫ ꯁꯤꯅ ꯏꯆꯟꯅꯨꯄꯤ ꯊꯕꯛ ꯐꯕꯤꯅꯀꯣ ꯁꯂꯥꯠꯀ ꯂꯣꯏ ꯁꯣꯏꯗꯣꯛꯄꯤ ꯊꯝꯕꯤꯔꯝꯃꯦ꯫ ꯏꯅꯝꯃ ꯋꯥꯔꯅꯤ ꯀꯥꯏ꯫ ꯃꯥ ꯁꯂꯥꯠꯀ ꯁꯣꯏꯗꯣꯛꯑꯝꯃꯦ꯫ ꯇꯤꯜꯍꯧ ꯁꯣꯏꯗ꯭ꯔꯤ, ꯃꯅꯝ ꯅꯝꯒꯅꯤ ꯍꯥꯏꯅꯅꯦ, ꯍꯣꯔꯦꯟ ꯁꯣꯏꯔꯣ ꯍꯥꯏꯅ ꯑꯩꯉꯣꯟꯗ ꯑꯗꯨꯝ ꯍꯥꯏꯔꯝꯃꯦ꯫ ꯍꯧꯖꯤꯛꯁꯦ ꯑꯩꯈꯣꯏ ꯃꯄꯥ ꯆꯤꯛꯀꯟ ꯊꯣꯡꯕ ꯂꯣꯏꯔꯦ꯫ ꯑꯗꯣ ꯁꯥ ꯁꯥꯅ ꯑꯗꯨꯝ ꯑꯩꯈꯣꯏ ꯗꯤꯁꯄꯣꯖꯦꯜꯁꯤꯗ ꯍꯥꯞꯄꯦꯕꯀꯣ꯫ ꯏꯅꯦꯝꯇꯣꯟꯁꯨ ꯌꯥꯎꯕꯅꯤꯅ ꯌꯥꯝ ꯀꯟꯅꯁꯨ ꯈꯥꯝꯗ꯭ꯔꯦ꯫ ꯑꯩꯈꯣꯏꯅ ꯈꯔꯅꯤ ꯂꯩꯍꯧꯒꯣ ꯍꯥꯏꯅ ꯏꯅꯦꯝꯇꯣꯟꯗ ꯍꯥꯏꯕ꯫ ꯏꯅꯦꯝꯇꯣꯟ ꯑꯗꯨꯝ ꯂꯩꯕꯨꯗꯤ ꯂꯩꯖꯅꯤꯡꯉꯦꯕꯀꯣ꯫ ꯃꯥ ꯑꯉꯥꯡꯁꯤꯡ ꯁ꯭ꯀꯨꯜ ꯀꯥꯔꯛꯑꯕꯅꯤꯅ ꯅꯪ ꯏꯪꯅ ꯆꯤꯛꯅ ꯁꯨꯝ ꯇꯧꯍꯧꯒꯗ ꯂꯥꯡꯒꯅꯤ ꯍꯥꯏꯅ ꯑꯗꯨꯝ ꯏꯅꯦꯝꯇꯣꯟꯁꯦ ꯁꯨꯝ ꯆꯠꯈꯔꯦ꯫ ꯑꯁꯤꯗꯒꯤ ꯀꯤꯂꯣꯃꯤꯇꯔ 40ꯃꯨꯛ ꯑꯣꯏꯒꯅꯦꯕ꯫ ꯑꯗꯨꯅ ꯃꯣꯏ ꯈꯤꯇꯪ ꯉꯟꯅ ꯊꯣꯛꯈꯤꯒꯦ, ꯈꯤꯇꯪ ꯉꯟꯅ, ꯑꯗꯨꯐꯥꯎꯗ ꯊꯦꯡꯈ꯭ꯔꯦ ꯃꯌꯥꯝ, ꯄꯨꯡ 5:30ꯃꯨꯛ ꯇꯥꯁꯟꯈ꯭ꯔꯦ꯫ ꯍꯧꯖꯤꯛ ꯃꯣꯏꯁꯦ ꯆꯠꯈꯤꯗꯣꯔꯦ꯫ ꯀꯦꯛ ꯀꯛꯄꯧꯇ ꯌꯥꯎꯃꯤꯟꯅꯔꯗꯤ ꯅꯨꯡꯉꯥꯏꯒꯗꯕꯅꯤ꯫ ꯑꯗꯨꯝ ꯏꯆꯟꯅꯨꯄꯤꯁꯨꯅꯦ, ꯃꯥꯏꯁꯨ ꯊꯕꯛꯇꯣ ꯂꯩꯕꯅꯤꯅ ꯑꯩꯁꯨ ꯌꯥꯝ ꯀꯟꯅꯗꯤ ꯈꯥꯝ ꯉꯝꯗ꯭ꯔꯦ꯫ ꯕꯥꯔꯗꯦ ꯂꯥꯛꯑ ꯕꯥꯔꯗꯦ ꯌꯥꯎꯗꯔꯦ ꯇꯧꯔꯤꯁꯦ꯫ ꯕꯥꯔꯗꯦ ꯌꯥꯎꯗ꯭ꯔꯦ꯫ ꯐꯨꯔꯒꯦ ꯍꯧꯖꯤꯛ꯫ ꯕꯣꯕꯣꯛꯅ ꯄꯩꯁꯥ ꯍꯥꯞꯄꯝꯃꯤꯅꯤꯅꯦ꯫ ꯁꯤ ꯂꯧꯒꯦ꯫ ꯃꯃꯥ ꯑꯣꯏꯅ ꯂꯧꯒꯦ ꯀꯥꯏꯗꯤ꯫ ꯃꯣꯏꯒꯤ ꯀꯩꯅꯣꯁꯦ ꯗꯥꯛ ꯐꯖꯅ ꯄꯥꯜꯂꯤ꯫ ꯏꯅꯦꯝꯇꯣꯟ ꯍꯣꯏ ꯆꯠꯈ꯭ꯔꯒ ꯑꯩꯈꯣꯏ ꯆꯪꯉꯛꯄꯗ ꯑꯩ ꯊꯪꯅꯩ ꯅꯨꯄꯤꯁꯦ ꯍꯦꯛ ꯊꯪꯅꯔꯤꯅꯦ ꯃꯌꯥꯝ, ꯑꯩꯒꯅꯦ ꯋꯥꯜ ꯁꯤꯝꯇꯅꯦꯕꯀꯣ꯫ ꯑꯗꯣ ꯃꯉꯣꯟꯗ ꯑꯩꯅ ꯀꯦꯛꯁꯦ ꯉꯔꯥꯡ ꯁꯤꯡꯕꯅꯦ, ꯅꯨꯡꯊꯤꯟꯗꯅꯦꯕꯀꯣ ꯑꯩꯅ ꯃꯥꯒꯤ ꯀꯦꯛꯁꯦ ꯁꯤꯡꯉꯝꯕꯅꯤ ꯁꯣꯅꯨꯒꯤ꯫ ꯑꯗꯣ ꯃꯥ ꯍꯧꯖꯤꯛ ꯁꯟꯗꯥ ꯇꯥꯔꯗꯨꯗ ꯄꯤꯔꯛꯑꯦ꯫ ꯅꯨꯡꯉꯥꯏꯔꯦ ꯑꯗꯨꯝ, ꯐ꯭ꯔꯦꯁ ꯐ꯭ꯔꯦꯁ ꯏꯅꯥꯛꯇ ꯑꯗꯨꯝ ꯂꯩꯔꯕꯅꯤꯅ, ꯃꯃꯥꯡꯗꯗꯤ ꯈꯪꯗꯕ꯫ ꯃꯥ ꯀꯦꯛ ꯁꯦꯝꯃꯦ ꯈꯪꯗꯦ ꯑꯩꯁꯨ, ꯑꯗꯣ ꯈꯪꯉꯕꯅꯤꯅ ꯃꯉꯣꯟꯗ ꯑꯗꯨꯝ ꯁꯦꯝꯍꯜꯂꯦ꯫ बोल वाला है, बोल वाला है। बोल वाला है। अच्छा है क्या? बोल। ꯐꯖꯕ꯭ꯔꯣ ꯁꯦ? ꯐꯖꯩ꯫ ꯍꯥ? ꯐꯖꯕ꯭ꯔꯣ? ꯐꯨꯠꯕꯣꯜ ꯃꯑꯣꯡꯅꯤꯅꯦ꯫ ꯅꯪ ꯐꯖꯕ꯭ꯔꯣ? ꯕꯥꯔꯗꯦ ꯕꯣꯏ ꯍꯥꯏꯔꯣ, ꯐꯖꯕ꯭ꯔꯣ ꯌꯦꯡꯉꯨ꯫ ꯐꯖꯔꯦ, ꯐꯨꯠꯕꯣꯜ ꯑꯗꯨꯃꯥꯏꯅ ꯇꯧꯋꯦ꯫ ꯍꯥ? ꯐꯨꯠꯕꯣꯜ ꯑꯗꯨꯃꯥꯏꯅ ꯇꯧꯔꯦ꯫ ꯑꯉꯥꯡꯅꯤꯅ ꯄꯥꯝꯃꯦ꯫ ꯋꯥꯔ ꯃꯥꯜꯂꯦ ꯑꯩꯈꯣꯏ ꯄꯔꯨꯁꯦ, ꯑꯌꯨꯛꯇꯒꯤ ꯆꯦꯟꯊꯣꯛꯀ ꯆꯦꯟꯁꯤꯟꯒ ꯇꯧꯔꯕꯅꯤꯅ ꯇꯨꯝꯈ꯭ꯔꯦ꯫ ꯁꯣꯅꯨꯁꯨ ꯇꯨꯝꯅꯤꯡꯉꯛꯑ ꯃꯥꯜꯂꯦ꯫ ꯉꯥꯏꯍꯥꯛ ꯂꯩꯔꯗꯤ ꯃꯤ ꯂꯥꯛꯑꯅꯤ꯫ ꯑꯩꯅ ꯕꯦꯂꯨꯟꯁꯦ ꯀꯥꯝꯕꯅꯦꯕꯀꯣ ꯃꯌꯥꯝ꯫ ꯉꯁꯤꯒꯤ ꯅꯨꯃꯤꯠꯁꯤꯗ ꯃꯇꯝꯁꯨ ꯆꯠꯈꯤꯕ ꯑꯃꯐꯥꯎ ꯈꯪꯍꯧꯗꯦ꯫ ꯏꯁꯥꯁꯤꯁꯨꯅꯦ ꯋꯥꯕꯅ ꯈꯪꯗꯦ, ꯉꯁꯤꯁꯦ ꯏꯄꯤꯡ ꯐꯤꯡꯕ ꯑꯗꯨꯃꯥꯏꯅꯅꯦ ꯃꯇꯝꯁꯦ ꯆꯠꯈꯤꯕ ꯈꯪꯗꯕ ꯑꯗꯨꯃꯥꯏꯅ ꯇꯧꯔꯦ꯫ ꯕꯂꯨꯟꯒ ꯊꯦꯠꯍꯧꯗ꯭ꯔꯦ, ꯕꯦꯅꯔꯒ ꯑꯝꯇ ꯅꯞꯍꯧꯗ꯭ꯔꯦ ꯃꯌꯥꯝ ꯉꯁꯤꯁꯦ꯫ ꯑꯗꯣ ꯏꯆꯦ ꯍꯣꯏ ꯑꯉꯥꯡꯁꯤꯡꯁꯨ ꯂꯥꯛꯑꯃꯤꯅ ꯑꯩ ꯊꯪꯅꯔꯤꯕ ꯅꯨꯄꯤꯁꯤꯒꯤ ꯑꯉꯥꯡ ꯑꯃꯒ ꯃꯣꯏꯒ ꯇꯧꯔꯒ, ꯑꯉꯥꯡꯇ ꯃꯣꯏꯇꯅꯤꯅꯅꯦ ꯀꯦꯛꯁꯦ ꯀꯛꯊꯣꯛꯑꯅꯤ꯫ ꯁꯣꯝ ꯐꯝꯃꯨ ꯂꯥꯎ꯫ Happy birthday to you. ꯀꯥꯞꯄꯨ, ꯀꯥꯞꯄꯨ꯫ ꯏꯅꯦꯝꯕꯣꯛꯁꯨ ꯂꯩꯔꯦ꯫ ꯀꯗꯥꯏꯗꯅꯣ ꯁꯤ ꯑꯣꯟꯗꯣꯏꯗꯨꯕꯨ? ꯏꯃꯥ꯫ ꯑꯣ꯫ ꯑꯃ ꯂꯩꯔꯒ꯫ ꯅꯪ ꯆꯥꯔꯣ꯫ ꯑꯟꯇꯤꯗꯁꯨ ꯏꯜꯂꯣ꯫ ꯅꯅꯥꯎ ꯄꯥꯏꯕꯤꯔꯕ? ꯀꯩꯅꯣꯗꯁꯨ ꯏꯜꯂꯣ꯫ ꯏꯜꯂꯣ, ꯏꯜꯂꯣ꯫ ꯑꯩꯁ꯫ ꯑꯕꯨꯡꯉꯣ ꯏꯟꯕꯤꯔꯣ꯫ ꯗꯨꯗꯨ꯫ ꯗꯗꯥ ꯑꯕꯨꯡꯉꯣ ꯏꯜꯂꯣ, ꯅꯅꯥꯎ ꯏꯜꯂꯣ꯫ ꯕꯥꯕꯨ, ꯗꯗꯥ ꯁꯤꯗ꯫ अभी तो ये कंफर्टेबल है, बाद में अगर थोड़ा फ्री भी मिलेगा। ꯅꯅꯥꯎ ꯀꯔꯝ ꯀꯥꯟꯗ ꯑꯩ ꯇꯔꯟ ꯂꯥꯛꯇꯣꯏꯅꯣ? ꯑꯩ ꯀꯩ ꯄꯨꯊꯣꯛꯎꯒꯦ? ꯍꯥ, ꯏꯆꯦ, ꯌꯥꯅꯤꯗ꯫ ꯀꯦꯛꯁꯦ ꯑꯃꯨꯕꯒ ꯌꯥꯎꯕꯁꯦ ꯀꯩꯅꯣꯝ ꯇꯧꯋꯦ꯫ ꯌꯥꯔꯦ꯫ ꯑꯃꯒ ꯋꯥꯠꯂꯤ꯫ खाओ, खाओ, खाओ। कैसा हो गया? पूरा काला काला हो गया। ꯃꯤ ꯂꯥꯡꯉꯗꯤꯀꯣ ꯃꯌꯥꯝ, ꯑꯩ ꯚꯤꯗꯤꯑꯣ ꯂꯧꯐꯝꯒ ꯒ꯭ꯌꯥꯟ ꯑꯝꯇ ꯇꯥꯗꯦ ꯃꯌꯥꯝ꯫ ꯁꯤꯗ ꯆꯤꯛꯀꯟ ꯊꯣꯡꯕ ꯂꯩꯔꯦ, ꯁꯤꯗ ꯆꯥꯛ ꯂꯩꯔꯦ꯫ ꯑꯍꯥꯟꯕꯒꯤ ꯀꯨꯀꯔ ꯑꯃ ꯊꯥꯒꯠꯄꯅꯦꯕ, ꯑꯗꯩꯗꯤ ꯁꯦ ꯍꯤꯟꯖꯥꯡ ꯂꯩꯔꯦ, ꯑꯉꯧꯕ ꯂꯩꯔꯦ꯫ ꯑꯁꯤꯅ ꯇꯥꯗꯣꯁꯦ ꯍꯧꯖꯤꯛ ꯅꯥꯏꯠ ꯗ꯭ꯌꯨꯇꯤ ꯆꯠꯇꯣꯏꯅꯦꯕꯀꯣ, ꯑꯗꯨꯒꯤ ꯍꯥꯟꯅ ꯁꯦꯝꯕꯤꯕꯅꯦ꯫ ꯑꯗꯨꯒ ꯁꯤꯒꯗꯅ ꯑꯩꯈꯣꯏ ꯄꯔꯨ ꯑꯩ ꯆꯥꯅꯔꯤ ꯃꯄꯥꯟꯗ꯫ ꯑꯩꯈꯣꯏ ꯁꯣꯅꯣꯁꯨ ꯆꯥ ꯂꯣꯏꯔꯒ ꯃꯣꯏ ꯇꯤꯚꯤ ꯀꯟꯅ ꯌꯦꯡꯉꯦ꯫ ꯑꯩꯈꯣꯏ ꯁꯣꯅꯣꯅ ꯍꯔꯥꯎꯕꯁꯦ, ꯍꯔꯥꯎꯕꯁꯦ ꯂꯣꯏꯔꯦ꯫ ꯃꯥ ꯍꯔꯥꯎꯔꯕꯅꯤꯅ ꯑꯩꯈꯣꯏꯁꯨ ꯍꯔꯥꯎꯔꯦ꯫ ꯑꯗꯨꯒ ꯁꯤꯗꯅ ꯑꯩꯈꯣꯏ ꯃꯄꯨ ꯅꯨꯄꯥꯅꯦꯕꯀꯣ, ꯃꯄꯨ ꯅꯨꯄꯤꯗꯣ ꯃꯁꯥ ꯅꯨꯡꯉꯥꯏꯇꯅ ꯀꯥꯈꯠꯂꯛꯇ꯭ꯔꯦ꯫ ꯃꯥꯒꯤꯗꯤ ꯆꯥꯛ ꯊꯤꯟꯕꯤꯔꯨꯔꯦ, ꯑꯗꯨꯒ ꯃꯄꯨ ꯅꯨꯄꯥꯁꯦ ꯆꯥꯛ ꯆꯥꯔꯤ꯫ ꯏꯆꯦ ꯍꯣꯏꯁꯨ ꯊꯦꯡꯖꯤꯜꯂꯝꯃꯤꯅ ꯍꯟꯒꯗꯣꯔꯦ ꯏꯆꯦ ꯍꯣꯏꯅ꯫ ꯑꯂꯣꯏꯕꯗ ꯁꯤꯅ ꯑꯩꯒ ꯍꯦꯛ ꯊꯪꯅꯔꯤꯁꯤꯅꯦ ꯃꯌꯥꯝ, ꯃꯣꯏꯁꯨ ꯊꯦꯡꯅ ꯆꯥꯛ ꯆꯥꯏꯌꯦꯅꯅꯦ꯫ ꯃꯣꯏ ꯑꯍꯨꯝꯒꯤ ꯑꯁꯦ ꯆꯥꯛ ꯊꯤꯕꯤꯔꯦ꯫ ꯑꯉꯥꯡꯗꯨꯗꯤ ꯆꯥꯗꯦꯕꯀꯣ, ꯃꯥꯏ ꯍꯁꯕꯦꯟꯒ ꯃꯃꯥꯒ ꯑꯗꯩꯗꯤ ꯅꯨꯄꯤꯗꯨꯒ꯫ ꯊꯪꯅꯕꯁꯤꯁꯨ ꯆꯥꯔ ꯆꯠꯈ꯭ꯔꯦ ꯃꯌꯥꯝ꯫ ꯑꯗꯨꯒ ꯑꯂꯣꯏꯕꯗ ꯑꯩꯒ ꯑꯩꯈꯣꯏ ꯃꯄꯥꯒ ꯏꯅꯥꯎꯅꯨꯄꯥꯒꯇ ꯉꯥꯏꯍꯧꯔꯦ꯫ ꯍꯧꯖꯤꯛ ꯆꯥꯔꯅꯤ ꯑꯩꯈꯣꯏ ꯑꯍꯨꯝ꯫ ꯈꯤꯇꯪ ꯁꯥꯒꯠꯅꯔꯦ꯫